ꯃꯌꯥꯝꯕꯨ ꯑꯍꯥꯟꯕꯃꯛꯇꯗ ꯃꯤꯔꯦꯜꯒꯤ ꯃꯤꯡꯁꯦꯜ ꯆꯦꯅꯦꯜ ꯑꯁꯤꯒꯤ ꯃꯥꯏꯀꯩꯗꯒꯤ ꯈꯨꯔꯨꯝꯖꯔꯤ, ꯇꯔꯥꯝꯅ ꯑꯣꯛꯆꯔꯤ꯫ ꯉꯁꯤꯁꯨ ꯑꯅꯧꯕ ꯃꯍꯥꯎ ꯑꯃ ꯐꯪꯕꯤꯔꯒꯗꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯥꯡꯑꯣꯏꯅꯅ MGM channel ꯑꯁꯤꯒꯤ ꯃꯦꯝꯕꯔꯁꯤꯞ ꯑꯣꯏꯕ ꯌꯥꯕꯒꯤ ꯈꯨꯗꯣꯡꯆꯥꯕꯗꯨ ꯍꯧꯖꯤꯛ ꯍꯥꯞꯆꯔꯕꯅꯤ꯫ ꯆꯦꯅꯦꯜ ꯑꯁꯤꯗ ꯖꯣꯏꯟ ꯇꯧꯕꯤꯗꯨꯅ ꯃꯦꯝꯕꯔꯁꯤꯞ ꯑꯣꯏꯕꯤꯌꯨ꯫ ꯁꯤꯒ ꯏꯔꯣꯏꯅꯅ ꯑꯍꯤꯡꯒꯤ ꯑꯆꯤꯛꯄꯗ ꯍꯥꯏꯔꯤꯕ ꯋꯥꯔꯤ ꯑꯁꯤ ꯄꯨꯗꯨꯅ ꯂꯥꯛꯆꯔꯤ꯫ ꯋꯥꯔꯤꯁꯤꯗ ꯍꯤꯡꯂꯤꯕ ꯑꯃꯗꯤ ꯁꯤꯈ꯭ꯔꯕ ꯀꯅꯥꯒꯁꯨ ꯃꯔꯤ ꯂꯩꯅꯖꯍꯟꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯇꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯁꯦꯝꯗꯣꯛꯆꯅꯕ ꯇꯥꯟꯖꯥꯗꯨ ꯄꯤꯕꯤꯌꯨ꯫ ꯍꯧꯖꯤꯛ ꯑꯃꯨꯛ ꯇꯥꯃꯤꯟꯅꯔꯁꯤ ꯑꯍꯤꯡꯒꯤ ꯑꯆꯤꯛꯄꯗ꯫ ꯂꯩꯄꯥꯛꯂꯩ ꯍꯨꯃꯥꯡ ꯁꯧꯔꯤ ꯁꯧꯔꯤ ꯃꯄꯨꯔꯣꯏꯕ ꯕꯣꯆꯥ ꯑꯗꯨꯗ ꯁꯧꯔꯥꯡꯅꯅ ꯌꯦꯡꯂꯔꯒ ꯂꯥꯛꯂꯔꯤ ꯂꯝꯕꯤ ꯅꯥꯛꯆꯦꯞ ꯑꯗꯨꯗ ꯆꯠꯂꯔꯒ꯫ ꯕꯣꯆꯥꯗꯤ ꯀꯔꯤꯕꯨ ꯍꯥꯏꯔꯨꯒꯅꯤ? ꯆꯠꯂꯔꯤꯕ ꯂꯝꯕꯤ ꯑꯁꯤꯕꯨ ꯆꯨꯝꯂꯤꯕ꯭ꯔꯥ ꯍꯥꯏꯗꯅ ꯃꯥꯏꯊꯣꯡꯗꯨ ꯅꯨꯡꯍꯤꯛꯅꯕ ꯑꯃꯒ ꯂꯣꯏꯅꯅ ꯌꯦꯡꯂꯤ꯫ ꯋꯥꯈꯜꯗꯨꯁꯨ ꯃꯍꯥꯛ ꯄꯨꯛꯅꯤꯡ ꯂꯨꯝꯕ ꯅꯠꯇꯦ꯫ ꯑꯀꯤꯕꯅ ꯃꯄꯤ ꯏꯔꯥ ꯐꯥꯎꯕ ꯆꯦꯜꯂꯤꯕꯅꯤ ꯕꯣꯆꯥ꯫ ꯃꯍꯥꯛꯀꯤ ꯂꯣꯏꯅꯕꯤ ꯂꯩꯄꯥꯛꯂꯩ ꯑꯁꯤꯗꯤ ꯑꯀꯤꯕꯒꯤ ꯃꯥꯏꯊꯣꯡ ꯎꯠꯇꯦ, ꯁꯧꯔꯥꯡꯅꯕ ꯃꯥꯏꯊꯣꯡꯅꯤ ꯎꯠꯂꯔꯤꯕ꯫ ꯉꯥꯏꯍꯥꯛꯀꯤ ꯃꯇꯨꯡꯗ ꯆꯠꯂꯝꯂꯤꯕꯗꯨ ꯆꯞ ꯂꯦꯞꯂꯒ ꯀꯔꯣꯝ ꯃꯥꯏꯀꯩꯗ ꯆꯠꯀꯗꯕꯅꯣ ꯍꯥꯏꯗꯅ ꯕꯣꯆꯥ ꯌꯦꯡꯂꯤ꯫ ꯂꯩꯄꯥꯛꯂꯩꯅ, "ꯅꯨꯄꯥ, ꯅꯪꯅ ꯂꯥꯛꯂꯤꯕꯁꯤꯕꯨ ꯆꯨꯝꯕꯨ ꯆꯨꯝꯂꯤꯕ꯭ꯔꯣ ꯃꯁꯤꯕꯣ? ꯑꯩ ꯈꯣꯏꯗꯧ ꯁꯥꯎꯅꯤꯡꯉꯛꯇꯅꯅꯦ꯫ ꯅꯪꯅ ꯂꯝꯕꯤ ꯑꯃꯗ ꯆꯠꯆꯈ꯭ꯔꯣ, ꯑꯩꯅ ꯂꯝꯕꯤ ꯑꯃꯗ ꯆꯠꯈ꯭ꯔꯒꯦ꯫ ꯑꯩ ꯁꯣꯏꯗꯅ ꯏꯁꯧ ꯂꯥꯡꯂꯛꯂꯅꯤ꯫" ꯕꯣꯆꯥ ꯅꯤꯡꯁꯥ ꯁꯨꯔ ꯃꯄꯤꯒ ꯍꯣꯟꯈꯩ꯫ "ꯂꯩꯄꯥꯛꯂꯩ, ꯀꯔꯤꯅꯣ ꯅꯪꯅ ꯆꯤꯡ ꯃꯥꯟ ꯂꯝꯕꯤ ꯃꯦꯟꯃꯥꯟ ꯇꯥꯗꯕ ꯃꯐꯝ ꯑꯁꯤꯗ ꯏꯁꯧ ꯂꯥꯡꯂꯛꯂꯤꯕꯗꯨꯕꯣ? ꯋꯥꯅꯒ ꯋꯥꯕꯅꯦ꯫" ꯁꯤ ꯍꯥꯏꯔꯒ ꯃꯅꯪꯒꯜꯗ ꯄꯣꯔꯒ ꯂꯥꯛꯂꯤꯕ ꯅꯥꯝꯕꯣ ꯐꯤꯌꯣꯝ ꯑꯗꯨꯕꯨ ꯊꯥꯔꯔꯦ꯫ ꯂꯩꯄꯥꯛꯂꯩ ꯏꯁꯧ ꯂꯥꯡꯂꯤ꯫ ꯃꯄꯨꯔꯣꯏꯕꯅ ꯄꯣꯔꯒ ꯂꯥꯛꯂꯤꯕꯗꯨꯕꯨꯁꯨ ꯃꯍꯥꯛꯅ ꯄꯥꯏꯈꯠꯂꯒ ꯃꯅꯝ ꯑꯗꯨꯗ ꯅꯥꯝꯕꯣ ꯄꯣꯈ꯭ꯔꯦ꯫ ꯑꯗꯨꯒ, "ꯅꯪꯁꯨ ꯄꯣꯕꯤꯌꯨ ꯍꯥꯏꯕ꯭ꯔꯣ?" "ꯍꯩ, ꯇꯥꯅꯤꯡꯗꯦ, ꯂꯥꯡꯒꯅꯨ꯫ ꯃꯐꯝ ꯑꯁꯤ ꯅꯪ ꯀꯔꯝꯕ ꯃꯐꯝꯅꯣ ꯈꯪꯂꯕ꯭ꯔꯣ?" "ꯑꯣꯏꯅꯤꯡꯕ ꯑꯣꯏꯁꯅꯨ, ꯀꯅꯥꯕꯨ ꯀꯤꯗꯣꯏꯅꯣ? ꯃꯤ ꯍꯥꯏꯔꯦ ꯂꯩꯕ ꯅꯠꯇꯦ ꯃꯐꯝꯁꯤꯗ꯫ ꯂꯝꯂꯛꯀꯤ ꯁꯥ ꯐꯪꯉꯦ, ꯃꯐꯝ ꯑꯁꯤꯗ ꯊꯣꯛꯄ ꯅꯠꯇꯦ꯫ ꯂꯝꯍꯨꯏ ꯑꯃꯠꯇꯕꯨ ꯑꯣꯏꯔꯕꯁꯨ ꯐꯪꯂꯕꯗꯤꯗꯅ ꯅꯠꯇ꯭ꯔꯣ ꯉꯔꯥꯡ ꯅꯍꯥꯟꯇꯒꯤ ꯑꯩꯈꯣꯏ ꯑꯅꯤꯅ ꯌꯦꯡꯉꯛꯏꯗꯨꯕꯣ?" ꯁꯨꯝꯅ ꯍꯥꯏꯔꯤꯉꯩꯗ ꯈꯣꯟꯖꯦꯜ ꯑꯃꯈꯛꯁꯨ ꯇꯥꯔꯛꯂꯤ, ꯃꯈꯣꯏꯅ ꯂꯥꯛꯂꯤꯕ ꯂꯝꯕꯤ ꯑꯁꯤꯒꯤ ꯅꯥꯛꯆꯦꯠ ꯋꯥꯏꯗꯨꯗ꯫ ꯕꯣꯆꯥꯗꯤ ꯇꯨꯃꯤꯟ ꯂꯩꯌꯨ ꯍꯥꯏꯗꯨꯅ ꯏꯪꯒꯤꯠ ꯇꯧꯔꯤ꯫ ꯑꯗꯨꯕꯨ ꯂꯩꯄꯥꯛꯂꯩꯗꯤ ꯃꯗꯨ ꯄꯨꯝꯅꯃꯛ ꯊꯑꯣꯏꯗꯈꯩ ꯃꯐꯝ ꯑꯗꯨꯗꯒꯤ ꯅꯨꯡꯗꯨꯝ ꯑꯃ ꯈꯨꯜꯂꯔꯦ ꯍꯥꯏꯔꯒ ꯂꯪꯁꯤꯜꯂꯤ꯫ ꯊꯪꯅꯕ ꯃꯤꯀꯨꯞꯇ ꯕꯣꯆꯥꯗꯣ, "ꯍꯩ ꯅꯨꯄꯤ, ꯃꯐꯝ ꯑꯁꯤꯗ ꯀꯨꯏꯅ ꯂꯩꯊꯕ ꯌꯥꯔꯣꯏ꯫ ꯆꯠꯂꯣ, ꯂꯥꯟꯊꯣꯛꯂꯁꯤ꯫ ꯅꯪꯅ ꯃꯥꯡ ꯊꯥꯔꯣ꯫" ꯂꯩꯄꯥꯛꯂꯩꯁꯨ, "ꯑꯩ ꯁꯥꯎꯅꯤꯡꯉꯛꯀꯅꯤꯀꯣ꯫ ꯆꯠꯂꯣꯅꯦ ꯅꯪꯕꯣ꯫ ꯄꯟꯊꯨꯡꯐꯝ ꯌꯧꯔꯀꯥꯟꯗ ꯁꯥꯎꯒꯦꯁꯨ ꯁꯥꯎꯔꯣꯕ꯫" ꯂꯩꯄꯥꯛꯂꯩ ꯍꯥꯊꯨ ꯍꯥꯊꯨ ꯃꯐꯝꯗꯨꯕꯨ ꯂꯥꯜꯂꯒ ꯆꯠꯈꯤ꯫ ꯕꯣꯆꯥꯁꯨ ꯃꯇꯨꯡ ꯏꯟꯅꯔꯤ, ꯇꯨꯡꯂꯣꯝꯗꯁꯨ ꯌꯦꯡ ꯌꯦꯡꯗꯅ꯫ ꯃꯈꯣꯏ ꯑꯅꯤꯁꯤ ꯂꯨꯍꯣꯡꯂꯛꯄ ꯀꯨꯏꯗ꯭ꯔꯤꯕ, ꯊꯥꯕꯨꯝ 3 ꯐꯥꯗ꯭ꯔꯤꯕ ꯃꯇꯩ ꯃꯅꯥꯎꯅꯤ꯫ ꯑꯗꯨꯒ ꯀꯔꯤꯒꯤꯗꯃꯛ ꯅꯨꯃꯤꯠ ꯀꯌꯥꯅꯤ ꯆꯪꯅ ꯎꯃꯪ ꯋꯥꯃꯪ ꯑꯁꯤꯗ ꯂꯥꯛꯂꯤꯕ? ꯃꯁꯤꯒꯤꯁꯨ ꯃꯔꯝ ꯆꯥꯎꯅ ꯂꯩꯔꯤ꯫ ꯌꯥꯆꯪꯂꯛꯄ ꯃꯇꯝ ꯑꯗꯨꯗ ꯆꯤꯡꯗꯨ ꯀꯨꯝꯊꯔꯛꯄꯗꯗ ꯎꯔꯔꯤ ꯐꯖꯔꯕ ꯃꯐꯝ ꯑꯃ꯫ ꯂꯧꯕꯨꯛ ꯄꯨꯝꯅꯃꯛ ꯐꯧꯅꯥꯅ ꯄꯨꯡꯁꯪ ꯁꯪꯏ꯫ ꯃꯗꯨ ꯎꯕꯗ ꯕꯣꯆꯥ ꯍꯔꯥꯎꯔꯤ꯫ ꯃꯁꯥꯗ ꯑꯀꯤꯕ ꯂꯥꯡꯇꯛꯅꯕ ꯂꯩꯔꯝꯕꯗꯨꯁꯨ ꯄꯨꯡꯐꯥ꯫ "ꯂꯩꯄꯥꯛꯂꯩ, ꯑꯩꯅ ꯍꯥꯏꯕ ꯈꯨꯜꯗꯨ ꯌꯧꯔꯦ꯫ ꯑꯆꯧ ꯈꯨꯜ ꯍꯥꯏꯕꯗꯣ ꯁꯤꯅꯤ꯫ ꯂꯥꯛꯂꯣ, ꯀꯨꯏꯔꯔꯣꯏ, ꯊꯨꯅꯃꯛ ꯆꯠꯁꯤ꯫ ꯆꯤꯡ ꯑꯁꯤꯒ ꯈꯔ ꯅꯛꯅꯔꯦ, ꯆꯤꯡꯈꯣꯡꯁꯤꯗꯒꯤ ꯈꯔ ꯆꯠꯂꯒ ꯂꯩꯔꯝꯃꯅꯤ꯫ ꯂꯥꯛꯂꯣ꯫" ꯂꯩꯄꯥꯛꯂꯩꯁꯨ ꯍꯥꯊꯨ ꯍꯥꯊꯨ ꯂꯥꯛꯂꯤ꯫ ꯀꯤꯗꯕꯗꯤ ꯅꯠꯇꯦ, ꯃꯍꯥꯛꯁꯨ ꯀꯤꯔꯤꯕꯅꯤ꯫ ꯑꯗꯨꯕꯨ ꯃꯄꯨꯔꯣꯏꯕꯁꯤꯅ ꯑꯀꯤꯕꯒꯤ ꯃꯇꯧ ꯎꯠꯄꯅꯤ꯫ ꯃꯍꯥꯛꯅ ꯑꯃꯨꯛ ꯀꯤꯁꯜꯂꯨꯔꯕꯗꯤ ꯐꯔꯛ ꯑꯃ ꯇꯥꯔꯒꯅꯤ ꯈꯟꯅ ꯀꯤꯗꯕ ꯁꯥꯔꯒꯅꯤ ꯂꯥꯛꯂꯤ꯫ ꯈꯨꯜ ꯑꯗꯨꯗ ꯆꯪꯉꯛꯂꯤ꯫ ꯃꯤꯑꯣꯏ ꯈꯔꯁꯨ ꯑꯗꯨꯃꯛ ꯎꯏ꯫ ꯑꯗꯨꯕꯨ ꯀꯅꯥ ꯑꯃꯠꯇꯗ ꯃꯍꯥꯛꯅꯁꯨ ꯍꯪꯂꯨꯗꯦ꯫ ꯃꯍꯥꯛꯅ ꯌꯥꯝꯅ ꯂꯝꯕꯤ ꯈꯪꯕꯒꯤ ꯃꯑꯣꯡꯗ ꯂꯥꯛꯂꯤ꯫ ꯈꯨꯜꯁꯤꯒꯤ ꯈꯨꯟꯌꯥꯏꯗꯨ ꯌꯧꯁꯤꯜꯂꯛꯂꯦ꯫ ꯂꯝꯕꯤ ꯁꯥꯡꯅ ꯄꯔꯦꯡ ꯂꯩꯔꯤꯕꯗꯨꯗ ꯆꯨꯝꯗ꯭ꯔꯤꯡꯅ ꯑꯗꯨꯃꯛ ꯆꯠꯈꯤꯒꯗꯧꯔꯤꯕ꯭ꯔꯥ ꯍꯥꯏꯗꯅ ꯂꯩꯄꯥꯛꯂꯩꯅ ꯍꯪꯉꯤ꯫ ꯕꯣꯆꯥꯅ, "ꯉꯥꯏꯈꯣꯅꯦ ꯅꯪꯕꯣ, ꯑꯩꯒꯤ ꯏꯇꯥꯎ ꯁꯥꯃꯨ ꯍꯣꯏꯒꯤ ꯌꯨꯝꯗꯨꯕꯨ ꯑꯁ꯭ꯋꯥꯏꯗ ꯑꯣꯏꯕꯒꯨꯝ ꯇꯧꯕꯅꯤꯅꯦ꯫" "ꯅꯤꯄꯥ ꯂꯥꯡꯐꯩꯗ ꯊꯕꯛ ꯁꯨꯃꯤꯟꯅꯔꯝꯃꯦ ꯍꯥꯏꯗꯅ, ꯅꯣꯡ ꯐꯥꯗꯣꯛ ꯍꯤꯗꯥꯛ ꯂꯥꯡꯊꯛ ꯉꯥꯎꯗꯨꯅ ꯃꯌꯨꯝ ꯆꯠꯂꯨꯔꯒ ꯃꯦꯟ ꯃꯥꯟ ꯇꯥꯗꯅ ꯑꯣꯏꯔꯝꯅꯤ ꯍꯥꯏꯗꯅ ꯈꯜꯂꯤꯕꯗꯨꯕꯨ꯫" "ꯂꯥꯛꯑꯣ, ꯂꯥꯛꯑꯣ, ꯁꯤ ꯁꯣꯏꯗꯅ ꯑꯣꯏꯕ ꯇꯥꯔꯦ꯫" ꯇꯨꯡꯗ ꯃꯥꯡꯗ ꯃꯇꯩ ꯃꯅꯥꯎ ꯑꯗꯨ ꯆꯪꯉꯛꯂꯤ꯫ ꯎꯔꯔꯤ, ꯄꯤꯛꯇꯛ ꯆꯦꯡꯇꯛ ꯏꯪꯅ ꯆꯤꯛꯅ ꯁꯥꯗꯨꯅ ꯂꯩꯔꯝꯂꯤꯕ ꯌꯨꯝ꯫ ꯂꯦꯞꯂꯔꯦ ꯍꯥꯏꯔꯒ ꯁꯨꯃꯥꯡꯗꯨꯗꯒꯤ ꯀꯧꯏ, "ꯁꯥꯃꯨ, ꯁꯥꯃꯨ" ꯍꯥꯏꯗꯅ꯫ ꯉꯥꯏꯍꯥꯛꯀꯤ ꯃꯇꯨꯡꯗ ꯁꯥꯃꯨꯗꯨ ꯊꯣꯔꯛꯂꯤ꯫ ꯑꯗꯨꯒ ꯃꯥꯏꯊꯣꯡ ꯍꯔꯥꯎꯕꯒꯤ ꯃꯑꯣꯡꯗ ꯆꯦꯟꯁꯤꯜꯂꯒ ꯕꯣꯆꯧ ꯃꯈꯣꯏ ꯑꯅꯤ ꯂꯦꯡꯒꯣꯟꯅꯈꯤ꯫ ꯂꯩꯄꯥꯛꯂꯩꯁꯨ ꯉꯛꯅ ꯌꯦꯡꯂꯤ꯫ ꯁꯥꯃꯨꯅ ꯋꯥ ꯃꯈꯥ ꯇꯥꯗꯦ꯫ "ꯏꯃꯨꯡꯗ ꯆꯪꯂꯛꯂꯣ, ꯄꯣꯊꯥꯔꯨ ꯂꯥꯛꯑꯣ" ꯍꯥꯏꯗꯅ ꯍꯥꯏꯈꯤꯕ ꯋꯥꯍꯩꯗꯨ꯫ ꯂꯩꯄꯥꯛꯂꯩꯁꯨ ꯉꯛꯏ꯫ ꯃꯐꯝ ꯑꯁꯤꯗ ꯃꯈꯣꯏꯅ ꯂꯥꯛꯂꯤꯕꯁꯤ ꯁꯥꯃꯨꯅꯁꯨ ꯍꯥꯟꯅ ꯈꯪꯂꯕ꯭ꯔꯥ ꯁꯤꯅꯤ ꯃꯍꯥꯛꯅ ꯉꯛꯂꯤꯕ꯫ ꯆꯪꯁꯤꯜꯂꯛꯂꯒ ꯏꯃꯨꯡ ꯑꯗꯨꯗ ꯏꯔꯦꯟꯖꯅ ꯄꯣꯊꯥꯔꯤ꯫ ꯁꯥꯃꯨꯒꯤ ꯅꯨꯄꯤ ꯁꯅꯥꯍꯟꯕꯤꯁꯨ ꯂꯩꯔꯝꯃꯤ꯫ ꯁꯅꯥꯍꯟꯕꯤꯁꯨ ꯆꯪꯂꯛꯂꯦ ꯍꯥꯏꯔꯒ ꯂꯥꯛꯂꯤꯕ ꯃꯤꯊꯨꯡꯂꯦꯟꯁꯤꯡ ꯑꯁꯤꯗꯕꯨ ꯍꯔꯥꯎ ꯅꯨꯡꯉꯥꯏꯕ ꯋꯥꯔꯤ ꯁꯥꯔꯤ꯫ ꯅꯨꯃꯤꯗꯥꯡꯒꯤ ꯆꯥꯛꯁꯨ ꯂꯣꯏꯁꯤꯜꯂꯔꯗꯨꯅ ꯆꯥꯛ ꯆꯥꯔꯤ꯫ ꯆꯥꯛꯆꯥ ꯇꯣꯛꯂꯕ ꯃꯇꯨꯡ ꯈꯖꯤꯛ ꯆꯤꯛꯊꯔꯛꯂꯕ ꯀꯥꯟꯗ ꯃꯌꯥꯏ ꯀꯥꯗꯨꯗ ꯐꯛ ꯑꯣꯏꯅ ꯊꯥꯔꯔꯦ ꯍꯥꯏꯔꯒ ꯃꯇꯩ ꯃꯅꯥꯎ ꯃꯇꯩ ꯃꯅꯥꯎꯗ ꯐꯝꯂꯤ꯫ ꯅꯨꯄꯤ ꯑꯅꯤꯗꯨꯗꯤ ꯀꯔꯤꯃꯠꯇ ꯈꯪꯗꯕꯒꯤ ꯃꯑꯣꯡ ꯇꯧꯏ꯫ ꯂꯩꯄꯥꯛꯂꯩꯅ ꯁꯅꯥꯍꯟꯕꯤꯗꯁꯨ ꯌꯦꯡꯂꯤ꯫ ꯁꯅꯥꯍꯟꯕꯤꯁꯨ ꯂꯩꯄꯥꯛꯂꯩꯗ ꯉꯛꯅ ꯌꯦꯡꯂꯤ꯫ ꯃꯄꯨꯔꯣꯏꯕ ꯑꯅꯤꯅ ꯁꯥꯟꯅꯔꯤꯕ ꯋꯥꯐꯝꯗꯨꯕꯨ꯫ ꯁꯥꯃꯨꯅ, "ꯕꯣꯆꯥ, ꯅꯪꯒꯤꯗꯨꯕꯨ ꯆꯥꯅꯕꯒꯤ ꯑꯣꯏꯔꯒꯗ꯭ꯔꯣ?" ꯕꯣꯆꯥꯁꯨ, "ꯃꯔꯨꯞ, ꯁꯣꯏꯗ꯭ꯔꯕꯅꯤ꯫ ꯅꯨꯃꯤꯠ ꯀꯌꯥꯅꯤ ꯆꯤꯡꯂꯣꯟ ꯑꯁꯤꯗꯕꯨ ꯂꯥꯜꯂꯒ ꯎꯃꯪ ꯋꯥꯃꯪ ꯀꯌꯥ ꯐꯥꯎꯔꯒ ꯅꯪꯒꯤ ꯅꯅꯥꯛꯇꯕꯨ ꯂꯥꯛꯂꯤꯕꯁꯤ ꯃꯗꯨꯕꯨ ꯊꯣꯛꯅꯕ ꯅꯠꯇ꯭ꯔꯣ?" ꯅꯨꯄꯤ ꯑꯅꯤꯗꯨꯗꯤ ꯀꯔꯤꯅꯣ ꯍꯥꯏꯗꯅ ꯉꯛꯅ ꯌꯦꯡꯂꯤ꯫ ꯁꯥꯃꯨꯅ, "ꯐꯔꯦ, ꯐꯔꯦ, ꯑꯗꯨ ꯑꯣꯏꯕ ꯇꯥꯔꯕꯗꯤ ꯃꯐꯝ ꯑꯁꯤꯗꯅꯦ ꯅꯈꯣꯏ ꯅꯇꯩ ꯅꯅꯥꯎ ꯑꯗꯨꯃꯛ ꯂꯩꯔꯒꯗꯕꯅꯤ꯫ ꯑꯗꯨꯒꯅꯦ, ꯑꯩꯈꯣꯏꯒꯤꯁꯨ ꯇꯥꯡ ꯇꯥꯕꯤ ꯑꯃꯗꯤ ꯈꯪꯈꯤꯅꯕ꯫" ꯁꯅꯥꯍꯟꯕꯤꯅ, "ꯀꯔꯤꯅꯣ ꯅꯤꯄꯥ ꯅꯪꯅ ꯍꯥꯏꯔꯤꯕꯗꯨꯕꯣ?" ꯁꯥꯃꯨꯅ, "ꯅꯨꯄꯤ, ꯋꯥ ꯃꯈꯥ ꯇꯥꯔꯒꯅꯨ꯫ ꯑꯗꯨꯗꯤ ꯏꯇꯥꯎ, ꯏꯇꯥꯎ ꯑꯩꯒꯤ ꯇꯨꯝꯐꯝ ꯁꯦꯝꯂꯤꯕꯁꯤꯗ ꯄꯣꯊꯥꯅꯕ ꯇꯧꯕꯤꯔꯣ꯫ ꯑꯩꯈꯣꯏꯁꯨ ꯆꯪꯂꯒꯦ꯫" "ꯍꯣꯏ, ꯐꯔꯦ ꯏꯇꯥꯎ꯫" ꯆꯪꯈꯤ ꯁꯥꯃꯨ ꯑꯃꯗꯤ ꯁꯅꯥꯍꯟꯕꯤ꯫ ꯁꯅꯥꯍꯟꯕꯤꯗꯤ ꯉꯛꯅ ꯍꯪ ꯍꯪꯗꯨꯅ ꯆꯪꯈꯤꯕꯅꯤ꯫ ꯂꯩꯄꯥꯛꯂꯩꯁꯨ ꯍꯪꯂꯤ ꯕꯣꯆꯥꯗ꯫ ꯕꯣꯆꯥꯅ, "ꯅꯨꯄꯤ, ꯌꯨꯝ ꯑꯁꯤ ꯑꯩꯈꯣꯏꯒꯤ ꯌꯨꯝ ꯑꯣꯏꯔꯒꯗꯕꯅꯤꯅꯦ꯫" "ꯀꯔꯤꯅꯣ ꯅꯪꯅ ꯍꯥꯏꯔꯤꯕꯗꯨꯕꯨ ꯅꯤꯄꯥ? ꯑꯩ ꯋꯥꯈꯜ ꯇꯥꯕ ꯉꯝꯗ꯭ꯔꯦ꯫" "ꯍꯩ, ꯇꯞꯅ ꯇꯞꯅ ꯋꯥꯈꯜ ꯂꯥꯛꯀꯅꯤ꯫ ꯍꯧꯖꯤꯛꯀꯤꯗꯤ ꯃꯗꯨ ꯍꯦꯛ ꯍꯥꯏꯕ ꯌꯥꯗꯦ, ꯈꯪꯉꯕ꯭ꯔꯥ?" "ꯑꯗꯨꯒ ꯃꯇꯩ ꯃꯅꯥꯎ ꯑꯅꯤꯁꯤꯗꯤ?" "ꯍꯌꯦꯡ ꯅꯣꯡꯉꯥꯜꯂꯛꯄꯒꯅꯦ, ꯃꯐꯝ ꯑꯁꯤ ꯊꯥꯗꯣꯛꯂꯒ ꯃꯈꯣꯏ ꯃꯇꯩ ꯃꯅꯥꯎ ꯆꯠꯈ꯭ꯔꯒꯗꯕꯅꯤ꯫" "ꯀꯗꯥꯏꯗ?" "ꯑꯗꯨꯁꯨ ꯅꯉꯣꯟꯗ ꯍꯥꯏꯕ ꯌꯥꯗꯦ꯫" "ꯀꯔꯤꯒꯤꯅꯣ ꯅꯤꯄꯥ? ꯑꯃꯠꯇ ꯑꯣꯏꯔꯕ ꯄꯨꯟꯁꯤ ꯂꯩꯄꯨꯜ ꯁꯦꯝꯂꯒ ꯏꯇꯩ ꯏꯅꯥꯎ ꯑꯣꯏꯔꯕꯁꯤꯗ ꯑꯔꯣꯠꯄ ꯍꯥꯏꯕꯗꯨꯃ ꯊꯝꯂꯤꯕꯁꯤꯕꯣ?" ꯕꯣꯆꯥꯅ, "ꯅꯨꯄꯤ, ꯑꯩꯅ ꯁꯣꯏꯗꯅ ꯍꯥꯏꯒꯦ ꯍꯥꯏꯕꯅꯤ꯫ ꯉꯁꯤꯗꯤ ꯋꯥꯔꯦ, ꯄꯣꯊꯥꯅꯕ ꯇꯧꯔꯁꯤ꯫" ꯁꯤ ꯍꯥꯏꯔꯒ ꯕꯣꯆꯥ ꯃꯣꯟ ꯈꯥꯡꯅꯅ ꯍꯤꯞꯈꯤ꯫ ꯈ꯭ꯔꯣꯛ ꯈ꯭ꯔꯣꯛ ꯅꯥꯈꯣꯛꯈꯤ꯫ ꯉꯥꯏꯍꯥꯛꯇꯤ ꯁꯧꯔꯥꯡꯅ ꯇꯨꯝꯊꯕ ꯌꯥꯗꯅ ꯂꯩꯔꯝꯕꯅꯤ꯫ ꯂꯩꯄꯥꯛꯂꯩꯁꯨ ꯊꯪꯅꯕ ꯃꯤꯀꯨꯞꯇ ꯃꯍꯥꯛꯁꯨ ꯈ꯭ꯔꯣꯛ ꯈ꯭ꯔꯣꯛ ꯅꯥꯈꯣꯛꯈ꯭ꯔꯦ꯫ ꯃꯊꯪꯒꯤ ꯑꯌꯨꯛ ꯑꯗꯨꯅꯤ꯫ ꯑꯌꯨꯛꯀꯤ ꯃꯇꯝꯁꯤꯗ ꯍꯧꯒꯠꯂꯛꯏ꯫ ꯃꯃꯤꯠ ꯁꯤꯡꯂꯛꯄ ꯃꯇꯝꯗ ꯂꯩꯄꯥꯛꯂꯩ ꯃꯄꯨꯔꯣꯏꯕ ꯕꯣꯆꯥ ꯂꯩꯔꯝꯗ꯭ꯔꯦ꯫ ꯍꯧꯒꯠꯂꯛꯂꯒ ꯑꯉꯛꯄ ꯑꯃꯒ ꯂꯣꯏꯅꯅ ꯃꯄꯥꯜꯗ ꯊꯣꯛꯂꯛꯏ꯫ ꯕꯣꯆꯥꯗꯤ ꯃꯄꯥꯜꯗ ꯌꯣꯠ ꯃꯈꯣꯛ ꯑꯃ ꯁꯦꯝꯗꯨꯅ ꯍꯥꯞꯆꯟꯗꯨꯅ ꯂꯩꯔꯝꯃꯤ꯫ ꯂꯩꯄꯥꯛꯂꯩꯅ, "ꯅꯤꯄꯥ, ꯀꯔꯤꯅꯣ? ꯅꯣꯡ ꯉꯥꯜꯂꯗꯤ ꯉꯁꯥꯏꯅ ꯍꯧꯗꯣꯔꯛꯄ ꯌꯥꯗ꯭ꯔꯣ?" "ꯅꯪꯅ ꯅꯨꯡꯉꯥꯏꯅ ꯇꯨꯝꯕꯗꯨꯗ ꯍꯧꯗꯣꯔꯛꯇꯕꯅꯤꯅꯦ ꯅꯨꯄꯤ꯫" "ꯑꯗꯣ ꯃꯈꯣꯏ ꯃꯇꯩ ꯃꯅꯥꯎꯗꯤ ꯎꯗꯦꯅ?" "ꯉꯁꯥꯏꯅ ꯃꯝꯂꯤꯉꯩꯗ ꯃꯐꯝꯁꯦ ꯊꯥꯗꯣꯛꯇꯨꯅ ꯆꯠꯈ꯭ꯔꯦ꯫" "ꯀꯔꯤꯅꯣ? ꯅꯪꯅ ꯇꯧꯔꯤꯕ ꯊꯕꯛꯁꯤꯕꯨ ꯀꯔꯤꯅꯣ ꯍꯥꯏꯕꯅꯤꯗ? ꯑꯩꯒ ꯅꯪꯒꯁꯦ ꯑꯍꯜ ꯂꯃꯟꯅ ꯍꯥꯏꯅꯔꯒ ꯅꯨꯡꯁꯤꯅꯔꯛꯄ꯭ꯔꯣ? ꯀꯅꯥꯁꯨ ꯂꯩꯖꯗ꯭ꯔꯕ ꯅꯪꯒꯤꯗꯃꯛꯇ ꯑꯩꯅ ꯂꯦꯞꯄꯤꯗꯨꯅ ꯏꯕꯥꯅꯤ ꯅꯨꯡꯁꯤꯗꯨꯅ ꯂꯨꯍꯣꯡꯂꯒ ꯂꯩꯔꯛꯈꯤꯕ ꯅꯠꯇ꯭ꯔꯣ? ꯑꯗꯨꯒ ꯍꯧꯖꯤꯛ ꯐꯥꯎꯕ ꯑꯔꯣꯠꯄ ꯍꯥꯏꯕꯗꯨꯃ ꯊꯝꯂꯤꯕꯁꯤꯅ ꯀꯔꯤꯒꯤ?" ꯕꯣꯆꯥ ꯅꯣꯛꯐꯦꯠ ꯇꯧꯅ, "ꯅꯨꯄꯤ, ꯀꯔꯤꯁꯨ ꯈꯜꯂꯨꯔꯅꯨꯁꯦ꯫ ꯑꯩꯅꯦ ꯆꯦꯡ ꯆꯥꯛ ꯈꯔ ꯈꯨꯜ ꯑꯁꯤꯒꯤ ꯀꯩꯊꯦꯜꯗ ꯆꯠꯂꯔꯒꯅꯦ ꯋꯥꯂꯨꯈꯤꯒꯦ꯫ ꯅꯪ ꯌꯨꯝ ꯀꯩꯁꯦ ꯅꯤꯡꯊꯤꯖꯅ ꯆꯥꯏꯔꯤ ꯈꯣꯠꯂꯤꯁꯤꯡꯁꯦ ꯁꯤꯠꯇꯣꯛꯂꯒ ꯂꯩꯔꯝꯃꯨ꯫ ꯍꯩ, ꯋꯥꯈꯜ ꯅꯨꯡꯅꯥꯡꯕ ꯇꯧꯔꯒꯅꯨꯀꯣ꯫" ꯁꯤ ꯍꯥꯏꯔꯝꯃꯒ ꯕꯣꯆꯧ ꯌꯣꯠ ꯃꯀꯣꯛ ꯍꯥꯞꯂꯝꯂꯤꯕꯗꯨ ꯂꯣꯏꯔꯗꯨꯅ ꯕꯣꯆꯥꯗꯨ ꯊꯣꯡꯒꯥꯜꯂꯣꯝꯗ ꯄ꯭ꯔꯞ ꯄ꯭ꯔꯞ ꯊꯣꯛꯈꯤ꯫ ꯂꯩꯄꯥꯛꯂꯩꯗꯤ ꯃꯁꯥꯗꯨ ꯆꯃꯝꯅꯕꯇꯅ ꯊꯜꯂꯔꯗꯨꯅ ꯂꯥꯡꯇꯛꯅꯅ "ꯀꯔꯤꯅꯣ ꯇꯧꯔꯤꯕꯁꯤꯕꯨ?" ꯍꯥꯏꯗꯨꯅ ꯂꯩꯍꯧꯔꯤ꯫ ꯀꯔꯤ ꯃꯔꯝꯒꯤꯗꯃꯛꯇꯅꯣ ꯃꯇꯩ ꯃꯅꯥꯎꯅ ꯆꯤꯡꯁꯥꯡ ꯄꯔꯦꯡ ꯂꯥꯜꯂꯔꯗꯨꯅ ꯎꯃꯪ ꯀꯌꯥ ꯐꯥꯎꯔꯗꯨꯅ ꯅꯨꯃꯤꯠ ꯀꯌꯥꯅꯤ ꯆꯪꯅ ꯃꯐꯝ ꯑꯁꯤꯗ ꯂꯥꯛꯈꯤ꯫ ꯑꯗꯨꯒ ꯁꯥꯃꯨ ꯑꯃꯗꯤ ꯁꯅꯥꯍꯟꯕꯤ ꯃꯈꯣꯏ ꯑꯅꯤꯅꯁꯨ ꯃꯈꯣꯏ ꯍꯦꯛ ꯂꯥꯛꯄꯒ ꯅꯣꯡꯉꯥꯟꯕꯗ ꯃꯐꯝꯁꯤ ꯊꯥꯗꯣꯛꯇꯨꯅ ꯆꯠꯈꯤꯕꯒꯤ ꯃꯔꯝꯅ ꯀꯔꯤ? ꯃꯁꯤꯁꯨ ꯀꯅꯥꯁꯨ ꯈꯪꯍꯟꯗꯦ꯫ ꯃꯁꯤꯕꯨ ꯀꯅꯥꯅ ꯈꯪꯒꯗꯕ? ꯃꯐꯝ ꯑꯁꯤꯒꯤ ꯈꯨꯟꯖꯥꯁꯤꯡ ꯑꯁꯤꯒ ꯕꯣꯆꯥ ꯑꯁꯤꯒ ꯑꯗꯨꯃꯛ ꯇꯣꯔꯣꯠ ꯈꯣꯟꯗꯥꯅ ꯂꯣꯏꯅꯕꯒꯤ ꯃꯑꯣꯡꯁꯨ ꯂꯩꯄꯥꯛꯂꯩꯅ ꯎꯏ꯫ ꯉꯔꯥꯡ ꯈꯛꯇ ꯂꯥꯛꯂꯤꯕꯗ ꯉꯥꯏꯔꯤꯕꯗ ꯂꯩꯄꯥꯛꯂꯩꯁꯨ ꯉꯛꯅ ꯌꯦꯡꯂꯤ꯫ ꯕꯣꯆꯥ ꯆꯪꯁꯤꯜꯂꯛꯂꯤ꯫ ꯊꯣꯡꯒꯥꯜ ꯑꯗꯨꯗꯒꯤ ꯅꯤꯄꯥ ꯅꯍꯥꯁꯤꯡꯒ ꯋꯥꯔꯤ ꯁꯥꯟꯅꯔꯝꯕꯗꯒꯤ ꯉꯛꯅ ꯌꯦꯡꯂꯤ꯫ ꯕꯣꯆꯥꯅ, "ꯅꯨꯄꯤ, ꯃꯐꯝ ꯑꯁꯤꯗ ꯅꯧꯅ ꯂꯥꯛꯄ ꯈꯣꯏꯗꯤ ꯃꯐꯝꯁꯤꯗ ꯂꯩꯔꯤꯕ ꯃꯤꯑꯣꯏꯁꯤꯡꯁꯤꯒ ꯌꯥꯔꯤꯈꯩ ꯅꯛꯁꯤꯟꯅ ꯇꯣꯔꯣꯠ ꯈꯣꯟꯗꯥꯅ ꯂꯣꯏꯅꯅꯕ ꯍꯣꯠꯅꯒꯗꯕꯅꯤꯅꯦ꯫ ꯇꯣꯉꯥꯟꯅ ꯇꯥꯔꯒ ꯂꯩꯕ ꯌꯥꯕ ꯅꯠꯇꯦꯅꯦ꯫ ꯑꯗꯨꯒꯤꯗꯃꯛꯇꯅꯤ ꯑꯩꯅꯒ ꯍꯥꯟꯅ ꯈꯪꯅꯕ ꯃꯤ ꯑꯃꯠꯇ ꯅꯠꯇꯦꯗ꯫ ꯃꯁꯤꯃꯗꯤ ꯊꯥꯡꯉꯩ ꯁꯦꯡꯂꯕꯅꯤꯀꯣ꯫" "ꯐꯔꯦ, ꯐꯔꯦ, ꯉꯁꯤꯗꯒꯤꯅꯦ ꯑꯩꯉꯣꯟꯗꯁꯨ ꯋꯥ ꯑꯃꯠꯇ ꯍꯥꯏꯔꯛꯀꯅꯨ꯫ ꯑꯩꯅ ꯍꯪꯕ ꯋꯥꯍꯪ ꯅꯍꯥꯛꯅꯁꯨ ꯄꯥꯎꯈꯨꯝ ꯄꯤꯗ꯭ꯔꯕꯅꯤꯅ ꯑꯩꯁꯨ ꯑꯩꯒꯤ ꯊꯣꯛꯄ ꯂꯩꯈꯤ꯫" "ꯂꯩꯌꯨ, ꯂꯩꯌꯨ꯫ ꯅꯪꯅꯕꯨ ꯑꯗꯨꯃꯥꯏꯅ ꯂꯩꯕ ꯉꯝꯒꯅꯤꯕꯨ ꯍꯥꯏꯔꯕꯗꯤꯅꯦ, ꯑꯩꯒꯤꯗꯤ ꯀꯦꯇꯨꯝ ꯀꯦꯠꯂꯤ꯫" ꯁꯤ ꯍꯥꯏꯔꯒ ꯀꯔꯤꯁꯨ ꯊꯧꯁꯥꯗꯅ ꯏꯃꯨꯡ ꯆꯪꯈꯤ ꯕꯣꯆꯥ꯫ ꯂꯩꯄꯥꯛꯂꯩꯁꯨ ꯆꯪꯉꯛꯂꯒ ꯆꯥꯛꯀ ꯊꯣꯡꯗꯈꯩ ꯃꯍꯥꯛꯁꯨ ꯂꯩꯔꯤ꯫ ꯅꯨꯃꯤꯗꯥꯡꯒꯤ ꯃꯇꯝ ꯊꯦꯡꯁꯤꯜꯂꯛꯂꯦ꯫ ꯂꯩꯄꯥꯛꯂꯩꯗꯤ ꯎꯏꯔꯨꯝ ꯎꯏꯔꯨꯝ ꯇꯨꯝꯊꯔꯨꯔꯕ ꯑꯣꯏꯔꯦ꯫ ꯕꯣꯆꯥꯅ ꯍꯧꯗꯣꯔꯛꯏ, "ꯂꯩꯄꯥꯛꯂꯩ, ꯅꯨꯄꯤ, ꯇꯥꯕ꯭ꯔꯣ?" ꯂꯩꯄꯥꯛꯂꯩ ꯃꯃꯤꯠ ꯁꯤꯡꯉꯛꯏ꯫ ꯆꯥꯛ ꯄꯨꯈꯝꯗ ꯑꯦꯟꯁꯥꯡꯒ ꯍꯥꯞꯂꯒ ꯄꯨꯁꯤꯜꯂꯛꯂꯤꯕꯗꯨ ꯎꯔꯦ꯫ "ꯀꯔꯤꯅꯣ ꯅꯪ ꯇꯧꯔꯤꯕꯁꯤꯕꯣ? ꯑꯍꯤꯡꯒꯤ ꯃꯇꯝꯁꯤꯗ?" "ꯅꯪꯅꯗꯤ ꯊꯣꯡꯉꯨ ꯁꯨꯡꯌꯥ ꯌꯥꯗꯦ꯫ ꯊꯦꯡꯉꯁꯨ ꯊꯦꯡꯅ ꯑꯩꯅ ꯊꯣꯡꯉꯒꯅꯤ ꯄꯨꯁꯤꯜꯂꯛꯏꯁꯤ꯫ ꯁꯦ, ꯆꯥꯔꯣꯁꯤ꯫ ꯅꯪꯗꯤ?" "ꯑꯩꯗꯤ ꯆꯥꯔꯦ, ꯉꯁꯥꯏꯈꯩ ꯅꯪ ꯍꯧꯗꯣꯛ ꯇꯥꯗꯕꯗꯨꯗ꯫ ꯅꯪꯁꯨ ꯈꯔꯁꯤ ꯆꯥꯔꯒ ꯄꯣꯊꯥꯗ꯭ꯔꯕꯗꯤ ꯍꯌꯦꯡ ꯅꯣꯡꯉꯥꯜꯂꯛꯄꯗ ꯅꯁꯥꯗꯣ ꯇꯣꯂꯥꯏꯅꯔꯅꯤ ꯇꯧꯕꯅꯤꯅ꯫" ꯂꯩꯕꯥꯛꯂꯩꯁꯨ ꯆꯥꯛꯇꯣ ꯂꯥꯝꯕ ꯀꯧꯕꯅꯤꯅ ꯆꯥꯁꯤꯟꯈ꯭ꯔꯦ꯫ ꯑꯁꯨꯝꯅ ꯃꯇꯩ ꯃꯅꯥꯎꯅ ꯂꯩꯔꯤꯉꯩꯗ ꯑꯍꯤꯡꯒꯤ ꯃꯇꯝꯗꯤ ꯊꯦꯡꯖꯤꯜꯂꯛꯂꯕꯅꯤꯅ ꯃꯤꯆꯤꯛ ꯃꯤꯔꯥꯎꯈꯣꯜ ꯑꯃꯠꯇ ꯇꯥꯗ꯭ꯔꯦ꯫ ꯃꯇꯝ ꯑꯁꯤꯗ ꯕꯣꯆꯥꯗꯣ, "ꯅꯪ ꯉꯥꯏꯍꯥꯛ ꯂꯩꯔꯝꯃꯨꯀꯣ, ꯑꯩ ꯃꯄꯥꯜꯗ ꯑꯃꯨꯛꯇ ꯊꯣꯛꯂꯨꯈꯤꯒꯦ꯫" ꯂꯩꯄꯥꯛꯂꯩꯅ, "ꯀꯩꯅꯣ ꯅꯤꯄꯥ, ꯀꯗꯥꯏꯗꯅꯣ? ꯑꯩ ꯏꯊꯟꯗ ꯂꯩꯍꯧꯕ ꯀꯤꯌꯦ꯫" "ꯃꯄꯥꯜ ꯊꯣꯛꯎꯒꯦ ꯍꯥꯏꯕꯅꯤꯅꯦ, ꯀꯔꯤꯕꯨ ꯀꯤꯗꯧꯔꯤꯕꯅꯣ? ꯈꯔ ꯊꯨꯔꯛꯎꯀꯣ, ꯑꯩ ꯏꯊꯟꯗ ꯂꯩꯕ ꯀꯤ꯫" ꯕꯣꯆꯥꯗꯣ ꯃꯄꯥꯜꯗ ꯊꯣꯛꯂꯛꯂꯦ꯫ ꯃꯄꯥꯜꯗ ꯍꯦꯛ ꯊꯣꯡ ꯉꯥꯁꯤꯜꯂꯒ ꯊꯣꯛꯂꯛꯄꯒ ꯃꯁꯥꯗꯣ ꯃꯤꯍꯨꯜ ꯙꯪ ꯙꯪ ꯆꯣꯡꯅ ꯑꯀꯤꯕꯅ ꯂꯥꯡꯒꯣꯏ ꯆꯟꯈ꯭ꯔꯦ꯫ ꯊꯣꯡꯒꯥꯜ ꯑꯁꯣꯝꯗꯁꯨ, ꯁꯨꯃꯥꯡ ꯊꯤꯂꯣꯡꯒꯤ ꯑꯀꯣꯏꯕꯗꯁꯨ ꯃꯨꯅ ꯃꯨꯅ ꯃꯃꯤꯠꯇꯨ ꯀꯣꯏꯑꯣꯠ ꯑꯣꯠꯂꯒ ꯌꯦꯡꯅꯔꯤ꯫ ꯑꯗꯨꯒ ꯇꯞꯅ ꯊꯣꯡꯒꯥꯜ ꯑꯗꯣꯝ ꯇꯝꯅ ꯊꯣꯛꯈꯤ꯫ ꯃꯈꯨꯠꯇꯁꯨ ꯀꯔꯤꯒꯨꯝꯕ ꯑꯃꯠꯇ ꯂꯣꯏꯅꯈꯤꯕ ꯅꯠꯇꯦ꯫ ꯃꯄꯨꯔꯣꯏꯕꯗꯨ ꯆꯪꯂꯛꯃꯟꯗꯕꯗꯨꯗ ꯃꯍꯥꯛꯁꯨ ꯊꯣꯛꯂꯛꯄꯅꯤ꯫ ꯊꯣꯡꯗꯨ ꯉꯥꯁꯤꯜꯂꯒ ꯂꯩꯔꯝꯃꯤ꯫ ꯃꯄꯥꯜꯗ ꯃꯀꯣꯛ ꯊꯤꯡꯗꯣꯛꯂꯨꯕ ꯃꯇꯝꯗ ꯑꯏꯪꯕ ꯅꯨꯡꯁꯤꯠ ꯀꯌꯥꯁꯨ ꯎꯔꯨ ꯎꯔꯨ ꯁꯤꯠꯂꯔꯤꯕꯗꯨꯗ ꯏꯪꯂꯔꯗꯨꯅ ꯃꯍꯥꯛ ꯊꯣꯡꯗꯨ ꯉꯥꯁꯤꯜꯂꯒ ꯊꯣꯡꯖꯤꯟ ꯄꯥꯟꯗꯨꯗ ꯐꯝꯂꯒ ꯂꯩꯔꯤ꯫ ꯊꯦꯡꯂꯔꯕ ꯃꯇꯝ ꯑꯁꯤꯗ ꯕꯣꯆꯥ ꯑꯆꯧꯈꯨꯜꯒꯤ ꯈꯨꯟꯖꯤꯜ ꯑꯁꯣꯝꯗ ꯊꯣꯔꯛꯂꯤ꯫ ꯆꯤꯡꯁꯥꯡ ꯄꯔꯦꯡ ꯃꯈꯣꯏꯅ ꯂꯥꯜꯂꯛꯂꯤꯕ ꯃꯥꯏꯀꯩꯗꯨꯗꯤ ꯄꯔꯦꯡ ꯁꯥꯅ ꯂꯩꯔꯝꯃꯤ꯫ ꯊꯪꯅꯕ ꯃꯤꯀꯨꯞꯇ ꯕꯣꯆꯥ ꯃꯥꯏꯀꯩ ꯑꯗꯨ ꯑꯣꯟꯅ ꯃꯍꯥꯛ ꯈꯣꯡꯒ꯭ꯔꯥꯏ ꯇꯥꯅ ꯃꯐꯝ ꯑꯗꯨꯗ ꯐꯝꯈ꯭ꯔꯦ꯫ ꯑꯀꯣꯏꯕꯗꯨꯗꯁꯨ ꯀꯤꯅ ꯃꯍꯥꯛ ꯅꯤꯛꯅ ꯌꯦꯡꯂꯤ꯫ ꯑꯗꯨꯒ ꯃꯆꯤꯜꯗ ꯀꯔꯤꯒꯨꯝꯕ ꯋꯥꯍꯩ ꯈꯔꯁꯨ ꯍꯥꯏꯈꯤ꯫ "ꯁꯦ, ꯁꯦ, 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 ꯅꯪꯅ ꯅꯆꯤꯟꯖꯥꯛ ꯅꯊꯥ ꯑꯣꯏꯅ ꯄꯨꯔꯣꯀꯣ꯫ ꯁꯦ, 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 ꯆꯨ, ꯆꯨ, ꯆꯨ" ꯍꯥꯏꯗꯅ ꯁꯣꯟꯈꯤ꯫ ꯉꯥꯏꯍꯥꯛꯀꯤ ꯃꯇꯨꯡꯗ ꯂꯩꯄꯥꯛꯂꯩꯅ ꯎꯏꯔꯨꯝ ꯎꯏꯔꯨꯝ ꯂꯩꯔꯤꯉꯩꯗ ꯊꯣꯡꯗꯣ ꯈꯪꯍꯥꯡ ꯍꯥꯡꯗꯣꯔꯛꯏ꯫ ꯈꯪꯄ꯭ꯔꯦꯛ ꯈꯪꯂꯨꯔꯕꯅꯤ꯫ ꯑꯗꯨꯒꯗꯤ ꯀꯤꯅ ꯂꯩꯔꯤꯉꯩ ꯕꯣꯆꯥ ꯄ꯭ꯔꯞ ꯆꯪꯁꯤꯜꯂꯛꯏ꯫ "ꯍꯥꯏ, ꯅꯪꯗꯤ ꯁꯤꯗ ꯀꯩꯗꯧꯔꯤꯕ? ꯀꯗꯥꯏꯗ ꯊꯣꯛꯄꯤꯔꯨꯔꯤꯕꯅꯣ?" "ꯑꯁ, ꯄꯨꯛꯁꯦ ꯅꯨꯡꯉꯥꯏꯃꯟꯗꯗꯅꯦ ꯑꯃꯥꯡꯁꯪ ꯆꯪꯂꯨꯕꯅꯤ꯫" "ꯑꯃꯥꯡꯁꯪꯕꯨ ꯃꯃꯥꯡ ꯊꯣꯡꯗꯩ ꯊꯣꯛꯅꯕ꯭ꯔꯣ? ꯃꯅꯤꯡꯂꯣꯝꯗ ꯂꯩꯔꯒ ꯃꯅꯤꯡ ꯊꯣꯡꯗꯩ ꯊꯣꯛꯄ ꯌꯥꯗꯕ꯭ꯔꯣ?" "ꯍꯩ, ꯅꯨꯡꯉꯥꯏꯇꯦꯗꯅ ꯇꯧꯕꯅꯤꯅꯦ꯫ ꯑꯩꯁꯨ ꯃꯅꯤꯡ ꯊꯣꯡ ꯊꯣꯛꯄꯗꯣ ꯊꯣꯡ ꯍꯥꯡꯗꯣꯛꯂꯒ ꯀꯔꯤ ꯀꯔꯤꯅꯣ ꯂꯩꯔꯝꯂꯗꯤꯅ ꯀꯤꯔꯤꯕ꯫ ꯌꯥꯔꯦ, ꯈꯪꯉꯦ, ꯑꯍꯤꯡꯁꯤꯗ꯫" ꯊꯣꯡꯒꯤ ꯄꯣꯅꯥꯗꯣ ꯂꯣꯟꯁꯤꯜꯂꯒ ꯂꯩꯄꯥꯛꯂꯩ ꯁꯥꯎꯔꯥꯡꯅ ꯆꯪꯈꯤ꯫ ꯑꯗꯨꯒ ꯀꯔꯤꯁꯨ ꯍꯥꯏꯗꯅ ꯍꯤꯞꯊꯈ꯭ꯔꯦ꯫ ꯂꯩꯄꯥꯛꯂꯩꯅ ꯍꯦꯛ ꯍꯤꯞꯊꯈꯤꯕꯒ ꯃꯣꯃꯣꯟ ꯃꯤꯅꯣꯛ ꯑꯃ ꯕꯣꯆꯥꯒꯤ ꯃꯥꯏꯊꯣꯡꯗ ꯃꯀꯥ ꯐꯟꯈꯤ꯫ ꯀꯔꯤꯅꯣ ꯃꯍꯥꯛꯅ ꯃꯣꯃꯣꯟ ꯃꯤꯅꯣꯛ ꯑꯃ ꯅꯣꯛꯂꯤꯕꯁꯤꯅ? ꯃꯁꯤꯒꯤꯁꯨ ꯃꯔꯝ ꯑꯃ ꯂꯩꯔꯤꯕ꯭ꯔꯥ? ꯉꯁꯤꯗꯒꯤ ꯊꯥꯕꯨꯝ 7ꯀꯤ ꯃꯃꯥꯡꯒꯤ ꯋꯥꯔꯤꯅꯤ꯫ ꯃꯇꯝ ꯑꯗꯣ ꯕꯣꯆꯥ ꯑꯃꯗꯤ ꯂꯩꯄꯥꯛꯂꯩ ꯂꯨꯍꯣꯡꯗ꯭ꯔꯤ꯫ ꯂꯨꯍꯣꯡꯕꯒꯤ ꯃꯍꯥꯛ ꯁꯦꯜ ꯇꯥꯅꯅꯕ ꯍꯣꯠꯅꯕꯗ ꯕꯣꯆꯥ ꯑꯐꯪ ꯑꯐꯪꯕ ꯊꯕꯛ ꯁꯨꯕ ꯃꯇꯝꯅꯤ꯫ ꯃꯇꯝ ꯑꯗꯨꯗ ꯃꯍꯥꯛ ꯅꯨꯡꯖꯥ ꯎꯂꯦꯞ ꯍꯥꯏꯗꯅ ꯈꯪꯅꯕ ꯆꯤꯡꯒꯤ ꯃꯐꯝ ꯑꯃꯗ ꯊꯕꯛ ꯁꯨꯕ ꯂꯥꯛꯈꯤ꯫ ꯂꯥꯛꯃꯤꯟꯅꯈꯤꯕ ꯃꯔꯨꯞꯁꯤꯡ ꯑꯃꯨꯊꯣꯏ, ꯃꯉꯥꯜ, ꯐꯤꯔꯦꯞꯄ, ꯃꯈꯣꯏ ꯑꯍꯨꯝ ꯑꯃꯠꯇ ꯑꯣꯏꯅ ꯂꯥꯛꯃꯤꯟꯅꯈꯤꯕꯅꯤ꯫ ꯑꯗꯨꯕꯨ ꯑꯃꯨꯊꯣꯏ, ꯃꯉꯥꯜ, ꯐꯤꯔꯦꯞꯄ ꯃꯈꯣꯏꯁꯤꯡ ꯑꯁꯦ ꯇꯣꯉꯥꯟ ꯇꯣꯉꯥꯟꯕ ꯈꯨꯟꯗꯒꯤ ꯉꯥꯛꯇꯅꯤ꯫ ꯕꯣꯆꯥꯅ ꯈꯨꯜ ꯑꯃꯗꯒꯤ꯫ ꯅꯨꯡꯖꯥ ꯎꯂꯦꯞ ꯑꯗꯨ ꯌꯧꯕꯒ ꯁꯥꯃꯨꯒ ꯊꯦꯡꯅꯈꯤ꯫ ꯃꯐꯝ ꯑꯗꯨꯗ ꯈꯣꯂꯥ ꯁꯥꯔꯗꯨꯅ ꯆꯥꯎꯅ ꯁꯥꯃꯨ, ꯕꯣꯆꯥ, ꯑꯃꯨꯊꯣꯏ, ꯃꯉꯥꯜ, ꯐꯤꯔꯦꯞꯄ ꯃꯈꯣꯏ ꯃꯉꯥ ꯂꯩꯔꯝꯃꯤ꯫ ꯑꯗꯨꯕꯨ ꯑꯍꯜ ꯂꯃꯟꯁꯤꯡꯒꯤ ꯍꯥꯏꯅꯕꯒꯤ ꯃꯇꯨꯡ ꯏꯟꯅ ꯃꯉꯥꯒꯤ ꯈꯣꯡꯐꯝꯁꯦ ꯐꯠꯇꯦ ꯍꯥꯏꯕꯗꯨꯃꯗꯤ ꯂꯦꯡꯗ꯭ꯔꯕ ꯋꯥꯐꯝꯅꯤ꯫ ꯑꯗꯨꯕꯨ ꯃꯈꯣꯏ ꯃꯉꯥ ꯑꯁꯤꯅ ꯈꯟꯈꯤꯗꯦ꯫ ꯁꯥꯃꯨꯅ, "ꯃꯔꯨꯞ ꯃꯔꯤꯁꯨ ꯉꯁꯤ ꯅꯧꯅ ꯃꯐꯝ ꯑꯁꯤꯗ ꯊꯨꯡꯂꯛꯄꯒ ꯑꯣꯏꯔꯦ꯫ ꯑꯁ, ꯑꯩꯗꯤ ꯑꯣꯟꯊꯣꯛꯅ ꯅꯨꯡꯉꯥꯏꯈ꯭ꯔꯅꯤꯗ꯫ ꯆꯌꯣꯜ ꯑꯃꯗꯤ ꯐꯥꯔꯦ ꯃꯐꯝ ꯈꯣꯂꯥ ꯑꯁꯤꯗ ꯑꯩ ꯏꯇꯣꯝꯇ ꯅꯥꯏꯇꯣꯝ ꯂꯩꯔꯛꯂꯤꯕꯁꯤ꯫ ꯑꯩꯅ ꯆꯠꯀꯦ ꯍꯥꯏꯔꯕꯁꯨ ꯃꯍꯥꯖꯣꯟꯗꯨꯅ ꯌꯥꯗꯦ꯫ ꯅꯪꯒꯤ ꯈꯣꯡꯕꯨ ꯂꯥꯛꯂꯒꯗꯕꯅꯤ꯫ ꯃꯇꯝ ꯑꯗꯨ ꯐꯥꯎꯕꯗꯤ ꯇꯨꯝꯕꯒ ꯆꯥꯕꯒ ꯇꯨꯝꯕꯒ ꯆꯥꯕꯒ ꯇꯧꯔꯒ ꯂꯩꯌꯨ ꯍꯥꯏꯗꯅ꯫ ꯑꯗꯨꯅ ꯋꯥꯅ ꯈꯥꯡꯂꯛꯂꯤꯕꯅꯤ꯫ ꯍꯛꯆꯥꯡꯕꯨ ꯀꯥꯝꯕꯨ ꯀꯥꯝꯈꯠꯂꯕꯅꯤꯅꯦ ꯆꯥꯕꯗ ꯑꯩꯗꯤ꯫" ꯕꯣꯆꯥꯅ, "ꯃꯔꯨꯞ ꯁꯥꯃꯨꯁꯤꯕꯨ ꯀꯔꯤ ꯈꯨꯜꯗꯩꯅꯣ?" "ꯑꯩꯗꯤ ꯑꯆꯧ ꯈꯨꯜꯗꯒꯤꯅꯤ꯫ ꯑꯗꯨꯒ ꯃꯔꯨꯞ ꯃꯔꯤꯒꯤꯗꯤ?" ꯃꯊꯪ ꯃꯊꯪ ꯃꯈꯣꯏ ꯈꯨꯜꯁꯤꯡꯗꯣ ꯍꯥꯏꯅꯔꯤ꯫ ꯁꯥꯃꯨ ꯅꯣꯛꯐꯦꯠ ꯇꯧꯅ, "ꯑꯁ, ꯅꯈꯣꯏ ꯃꯔꯤꯗꯤ "ꯄꯨꯟꯅꯁꯨ ꯂꯥꯛꯃꯤꯟꯅꯩ ꯍꯥꯏꯕꯕꯨ ꯈꯨꯜꯗꯤ ꯑꯃꯠꯇ ꯄꯨꯟꯗꯕ ꯑꯣꯏꯔꯦꯀꯣ?" ꯕꯣꯆꯥꯅ, "ꯄꯨꯟꯗꯦ, ꯄꯨꯟꯗꯦ꯫ ꯑꯗꯨꯕꯨ ꯑꯩꯈꯣꯏ ꯃꯔꯤꯁꯦ ꯈꯨꯜ ꯑꯃꯠꯇ ꯄꯨꯟꯗ꯭ꯔꯁꯨꯅꯦ, ꯏꯁ, ꯀꯩꯔꯣꯜ ꯂꯩꯀꯥꯏ ꯏꯃꯥꯟꯅꯕꯁꯦ ꯃꯉꯥꯏ ꯂꯨꯅ ꯇꯤꯟꯅꯈ꯭ꯔꯕꯖꯥꯠꯅꯤ꯫ ꯉꯁꯤꯗꯒꯤ ꯑꯩꯁꯨ ꯌꯥꯎꯅ ꯃꯔꯨꯞ ꯑꯃ ꯑꯣꯏꯅ ꯆꯦꯠꯅ ꯇꯤꯟꯅꯔꯁꯤꯀꯣ" ꯍꯥꯏꯔꯒ ꯐꯥꯛ ꯐꯥꯛ ꯅꯣꯛꯊꯣꯛꯂꯦ꯫ ꯑꯁꯨꯝꯅ ꯃꯈꯣꯏ ꯃꯇꯝ ꯈꯔ ꯃꯐꯝ ꯑꯁꯤꯗ ꯊꯕꯛ ꯅꯨꯡꯉꯥꯏ ꯅꯨꯡꯉꯥꯏꯅ ꯁꯨꯕ ꯍꯧꯔꯛꯂꯝꯃꯤ꯫ ꯑꯗꯨꯕꯨ ꯆꯌꯣꯜ ꯑꯃꯃꯨꯛꯀꯤ ꯃꯇꯝ ꯐꯥꯔꯛꯄ ꯃꯇꯝꯗ ꯑꯃꯨꯊꯣꯏ ꯑꯗꯣ ꯃꯁꯥ ꯌꯥꯝꯅ ꯀꯟꯅ ꯉꯝꯂꯛꯂꯝꯗꯦ ꯂꯥꯡꯐꯩꯁꯤꯗ꯫ ꯕꯣꯆꯥꯅ, "ꯁꯥꯃꯨ, ꯑꯃꯨꯊꯣꯏꯁꯦ ꯃꯁꯥ ꯌꯥꯝꯅ ꯉꯝꯗ꯭ꯔꯤ꯫ ꯃꯍꯥꯛ ꯃꯐꯝ ꯑꯁꯤꯗ ꯁꯨꯝ ꯂꯩꯔꯕꯗꯤ ꯈꯨꯗꯣꯡ ꯆꯥꯔꯔꯣꯏ꯫ ꯃꯌꯨꯝꯗ ꯄꯨꯊꯔꯒꯅꯦ, ꯑꯍꯩꯕ ꯗꯣꯛꯇꯔ ꯑꯃꯥꯏꯕ꯭ꯔꯥ ꯑꯃꯗ ꯌꯦꯡꯍꯟꯗ꯭ꯔꯕꯗꯤ ꯐꯤꯕꯝ ꯑꯃ ꯆꯥꯔꯔꯣꯏꯅꯤ꯫ ꯁꯤꯕꯨ ꯀꯃꯥꯏꯅ ꯇꯧꯁꯤ ꯍꯥꯏꯕꯅꯣ?" ꯁꯥꯃꯨ ꯃꯛꯂꯥꯛꯀ ꯅꯤꯛꯈꯩ, "ꯕꯣꯆꯥ, ꯅꯪ ꯃꯈꯣꯏꯗꯗꯤ ꯍꯥꯏꯔꯨꯅꯨꯀꯣ꯫ ꯃꯐꯝ ꯑꯁꯤꯗꯒꯤ ꯑꯃꯨꯊꯣꯏ ꯄꯨꯊꯣꯛꯄ ꯌꯥꯔꯣꯏ꯫" ꯕꯣꯆꯥ ꯉꯛꯅ, "ꯀꯔꯤꯅꯣ ꯏꯇꯥꯎ ꯁꯥꯃꯨ? ꯏꯇꯥꯎꯅ ꯍꯥꯏꯔꯤꯕꯗꯨꯕꯨ ꯀꯔꯤꯅꯣ?" ꯁꯥꯃꯨ ꯃꯈꯥ ꯇꯥꯗꯦ, ꯂꯠꯂꯤ ꯂꯠꯂꯤ ꯇꯧꯔꯒ, "ꯊꯕꯛ ꯍꯧꯔꯁꯤ, ꯃꯇꯝ ꯊꯦꯡꯈꯤꯅꯕꯅꯤ꯫ ꯍꯣꯔꯦꯟ ꯁꯥꯔꯁꯦꯕ꯫" ꯕꯣꯆꯥꯗꯤ ꯁꯥꯎꯔꯥꯡꯅꯩ ꯁꯥꯃꯨꯅ ꯄꯥꯎꯈꯨꯝ ꯄꯤꯗꯕꯗꯨꯗ꯫ ꯁꯨꯝꯅ ꯃꯉꯥꯜ ꯐꯤꯔꯦꯞꯄ ꯁꯥꯃꯨ ꯃꯈꯣꯏ ꯃꯔꯤ ꯊꯕꯛꯇꯨ ꯍꯧꯈ꯭ꯔꯦ꯫ ꯊꯕꯛ ꯑꯁꯤ ꯑꯇꯩ ꯀꯔꯤ ꯅꯠꯇꯦ, ꯎ ꯌꯥꯟꯕꯅꯤ꯫ ꯎ ꯌꯥꯜꯂꯔꯦ ꯍꯥꯏꯅ ꯎꯗꯨ ꯈꯛꯇꯨ ꯊꯥꯟꯕ ꯅꯠꯇꯦ꯫ ꯎꯗꯨꯕꯨ ꯃꯀꯛ ꯃꯀꯛ ꯀꯛꯂꯔꯦ ꯍꯥꯏꯔꯒ ꯃꯈꯣꯏꯅ ꯆꯤꯡꯂꯛꯂꯒ ꯈꯣꯂꯥ ꯁꯥꯔꯤꯕꯗꯨꯒꯤ ꯅꯥꯀꯜ ꯆꯤꯡꯆꯦꯞ ꯑꯗꯨꯗ ꯄꯩ ꯄꯩꯗꯅ ꯊꯝꯂꯔꯤꯕꯅꯤ꯫ ꯕꯣꯆꯥꯗꯤ ꯅꯨꯃꯤꯠ ꯑꯁꯤꯃ ꯊꯕꯛ ꯁꯨꯕꯗꯨ ꯁꯥꯃꯨꯗꯇ ꯑꯗꯨꯃꯛ ꯌꯦꯡꯂꯒ ꯂꯩꯔꯤ, ꯆꯤꯡꯅ ꯃꯥꯏꯊꯣꯡꯒ ꯂꯣꯏꯅꯗꯨꯅ꯫ ꯅꯨꯃꯤꯠꯁꯤꯒꯤ ꯅꯨꯃꯤꯗꯥꯡꯒꯤ ꯃꯇꯝꯗ ꯉꯥꯏꯍꯥꯛꯇꯪ ꯑꯗꯨꯗ ꯑꯃꯨꯊꯣꯏꯗꯣ ꯃꯁꯥꯗꯣ ꯂꯦꯡꯕ ꯊꯤꯜꯂꯤ ꯍꯥꯏꯗꯅ ꯃꯉꯥꯜ ꯑꯃꯗꯤ ꯐꯤꯔꯦꯞꯄꯅ ꯂꯥꯛꯅꯔꯤ꯫ ꯕꯣꯆꯥꯗꯤ ꯁꯥꯃꯨꯕꯨ ꯀꯧ ꯀꯧꯗꯨꯅ ꯊꯣꯛꯂꯛꯏ꯫ ꯑꯗꯨꯕꯨ ꯁꯥꯃꯨꯕꯨ ꯈꯣꯂꯥ ꯑꯗꯨꯒꯤ ꯃꯄꯥꯜꯗꯁꯨ ꯂꯩꯔꯝꯗꯦ꯫ ꯀꯗꯥꯏ ꯆꯠꯈ꯭ꯔꯕꯖꯥꯠꯅꯣ ꯃꯁꯤꯕꯨ? "ꯁꯥꯃꯨ! ꯁꯥꯃꯨ!" ꯀꯧ ꯀꯧꯔꯒ ꯀꯣꯏꯕꯗꯨꯗ ꯊꯤꯔꯛꯄꯗ ꯃꯈꯣꯏꯅ ꯎ ꯀꯛꯂꯒ ꯆꯤꯡꯃꯥꯏ ꯆꯤꯡꯆꯦꯞꯇꯨꯗ ꯄꯩꯔꯤꯕꯁꯤꯡ ꯑꯗꯨꯒꯤ ꯃꯊꯛꯇ ꯁꯥꯃꯨꯗꯣ ꯇꯨꯃꯤꯟꯅ ꯐꯝꯂꯒ ꯂꯩꯔꯝꯃꯤ꯫ "ꯁꯥꯃꯨ, ꯀꯩꯅꯣ ꯑꯁꯣꯝꯗ ꯑꯃꯨꯊꯣꯏꯁꯤ ꯐꯤꯕꯝ ꯑꯃ ꯇꯥꯔꯛꯇ꯭ꯔꯤ꯫ ꯑꯩꯈꯣꯏꯅ ꯁꯒꯥꯏ ꯁꯥꯔꯒꯔ ꯀꯔꯤꯅꯣ? ꯄꯨꯊꯈ꯭ꯔꯁꯤ ꯀꯩꯗꯧꯔꯒꯦ? ꯃꯁꯥꯁꯤ ꯈꯨꯗꯣꯡꯊꯤꯕꯒ ꯇꯥꯔꯕꯗꯤ ꯀꯝꯗꯧꯅꯤ ꯁꯤꯗꯤ? ꯑꯁ, ꯁꯦꯜ ꯈꯔ ꯇꯥꯅꯕ ꯂꯥꯛꯄ꯭ꯔꯥ ꯍꯥꯏꯕꯕꯣ?" ꯁꯥꯃꯨꯅ, "ꯕꯣꯆꯥ, ꯑꯩꯕꯨ ꯀꯔꯤ ꯍꯥꯏꯒꯗꯕꯅꯣ? ꯑꯩꯅ ꯉꯝꯕ ꯊꯕꯛ ꯅꯠꯇꯦ ꯑꯗꯨꯗꯤ꯫" "ꯀꯔꯤꯅꯣ ꯁꯥꯃꯨ? ꯅꯪꯅ ꯃꯐꯝ ꯑꯁꯤꯒꯤꯗꯤ ꯂꯣꯏꯅ ꯃꯍꯨꯠ ꯃꯔꯤꯟ ꯁꯤꯜꯂꯔꯒ ꯃꯀꯣꯛ ꯊꯣꯡꯂꯤꯕ ꯅꯠꯇ꯭ꯔꯣ? ꯑꯩꯈꯣꯏꯗ ꯃꯐꯝ ꯑꯁꯤꯗꯒꯤ ꯂꯥꯛꯄꯗ ꯃꯍꯥꯖꯣꯟ ꯑꯗꯨꯅ ꯊꯤꯟꯖꯤꯟꯕꯤꯔꯝꯕ ꯈꯛꯇꯅꯤ꯫ ꯃꯍꯥꯛꯁꯨ ꯉꯁꯤ ꯐꯥꯎ ꯂꯥꯛꯇꯦ꯫ ꯅꯪꯒ ꯇꯥꯅꯧ ꯑꯣꯏꯗꯅꯁꯨ ꯍꯥꯏꯔꯝꯃꯤꯗꯨꯅꯤ꯫ ꯑꯗꯨꯒ ꯅꯪꯅ ꯍꯧꯖꯤꯛ ꯑꯃꯨꯛ ꯂꯩꯊꯣꯛꯂꯤꯕꯁꯤꯅ ꯀꯔꯤꯅꯣ? ꯑꯗꯨꯗꯤ ꯑꯩꯈꯣꯏ ꯆꯠꯄ ꯌꯥꯕꯒꯤ ꯑꯌꯥꯕꯗꯨ ꯄꯤꯔꯣ꯫ ꯑꯩꯈꯣꯏ ꯑꯍꯨꯝꯅꯅꯦ ꯑꯃꯨꯊꯣꯏꯁꯦ ꯄꯨꯊꯈ꯭ꯔꯒꯦ꯫ ꯃꯍꯥꯛꯄꯨ ꯌꯨꯝꯗ ꯊꯝꯂꯝꯂꯦ ꯍꯥꯏꯔꯒꯅꯦ ꯑꯩꯈꯣꯏ ꯑꯃꯨꯛ ꯊꯨꯅ ꯂꯥꯛꯀꯦ꯫ ꯁꯦꯜ ꯄꯥꯊꯣꯛꯅꯒꯗꯕꯅꯤ꯫" ꯁꯥꯃꯨꯅ, "ꯑꯩꯅ ꯊꯤꯡꯕ ꯅꯠꯇꯦ, ꯃꯈꯣꯏꯅ ꯊꯤꯡꯕꯅꯤ꯫" "ꯀꯅꯥꯅꯣ ꯃꯈꯣꯏ ꯍꯥꯏꯕꯕꯨ?" ꯁꯥꯃꯨ ꯌꯥꯝꯅ ꯀꯤꯅ ꯃꯈꯣꯏꯅ ꯂꯩꯔꯤꯕ ꯈꯣꯂꯥ ꯑꯁꯤꯗꯒꯤ ꯉꯝꯈꯠꯅ ꯂꯩꯔꯤꯕ ꯆꯤꯡꯃꯥꯏ ꯑꯁꯣꯝꯗ ꯌꯦꯡꯈꯠꯂꯤ꯫ ꯕꯣꯆꯥꯁꯨ ꯀꯤꯅ ꯌꯦꯡꯈꯠꯂꯨꯕꯅꯤ, ꯑꯗꯨꯕꯨ ꯀꯔꯤꯁꯨ ꯂꯩꯇꯦ꯫ ꯆꯤꯡꯃꯥꯏꯗꯨꯗ ꯍꯧꯔꯤꯕ ꯎꯄꯥꯜ ꯋꯥꯄꯥꯜꯁꯤꯡꯗꯨ ꯅꯠꯇꯅ꯫ ꯕꯣꯆꯥꯅ, "ꯁꯥꯃꯨ, ꯁꯥꯃꯨ, ꯀꯩꯅꯣ ꯅꯪ ꯍꯥꯏꯗꯨꯕꯣ?" ꯁꯥꯃꯨꯗꯨ ꯎꯊꯛꯇꯨꯗꯒꯤ ꯀꯨꯝꯊꯔꯛꯂꯒ ꯕꯣꯆꯥꯒꯤ ꯃꯅꯥꯛ ꯆꯪꯉꯛꯑꯒ ꯅꯥꯀꯣꯡꯗꯨꯗ ꯃꯆꯤꯜꯗꯨ ꯊꯥꯡꯖꯤꯟꯅ, "ꯕꯣꯆꯥ, ꯃꯈꯣꯏꯅ ꯊꯤꯡꯏ꯫ ꯃꯈꯣꯏꯒꯤ ꯃꯥꯌꯣꯛꯇ ꯍꯦꯛ ꯂꯦꯞꯄꯨꯔꯕꯗꯤ ꯑꯩꯈꯣꯏ ꯑꯃꯠꯇ ꯍꯤꯡꯂꯣꯏ꯫" "ꯀꯅꯥꯅꯣ? ꯁꯥꯃꯨ, ꯁꯥꯃꯨ!" ꯁꯥꯃꯨꯗꯣ ꯀꯧꯕꯗꯣ ꯇꯥꯗꯈꯩ ꯄꯨꯔꯞ ꯄꯨꯔꯞ ꯆꯠꯈ꯭ꯔꯦ꯫ ꯑꯗꯨꯒ ꯈꯣꯂꯥ ꯑꯗꯨꯒꯤ ꯃꯅꯨꯡ ꯆꯪꯈꯤꯔꯝꯃꯤ꯫ ꯆꯪꯉꯛꯂꯦ ꯕꯣꯆꯥꯁꯨ꯫ ꯑꯗꯨꯒꯗꯤ ꯃꯈꯣꯏꯅ ꯆꯪꯂꯛꯄꯗ ꯑꯃꯨꯊꯣꯏꯗꯨꯗꯤ ꯀꯟꯕ ꯉꯝꯗꯅ ꯑꯗꯨꯃꯛ ꯃꯁꯥꯗꯣ ꯑꯁꯤꯕ ꯍꯥꯏꯕꯗꯨ ꯑꯣꯏꯔꯝꯃꯤ꯫ ꯃꯉꯥꯜ ꯑꯃꯗꯤ ꯐꯤꯔꯦꯞꯄ ꯀꯞꯂꯤ꯫ ꯁꯥꯃꯨꯁꯨ ꯃꯄꯤ ꯇꯥꯅ ꯀꯞꯂꯤ꯫ ꯃꯈꯣꯏ ꯑꯍꯨꯝ ꯃꯥꯟꯅꯔꯒ ꯁꯥꯃꯨꯕꯨ ꯒꯂꯥ ꯄꯥꯏꯔꯒ ꯃꯐꯝ ꯑꯗꯨꯗ ꯇꯞ ꯇꯉꯩ ꯄꯨꯔꯦ꯫ ꯑꯍꯤꯡ ꯆꯤꯛꯂꯔꯕ ꯊꯦꯡꯂꯔꯕꯒꯤ ꯃꯇꯝ꯫ ꯕꯣꯆꯥꯁꯨ ꯄꯦꯟꯗꯅ ꯃꯀꯣꯛ ꯑꯗꯨ ꯄꯥꯏꯔꯒ, "ꯀꯔꯤꯅꯣ ꯑꯩꯈꯣꯏꯅ ꯇꯧꯗꯣꯏꯁꯤꯕꯣ? ꯃꯉꯥꯜ, ꯐꯤꯔꯦꯞꯄ, ꯑꯩꯈꯣꯏ ꯑꯃꯨꯊꯣꯏꯒꯤ ꯍꯛꯆꯥꯡꯁꯤ ꯄꯨꯔꯒ ꯃꯐꯝ ꯑꯁꯤꯗꯒꯤ ꯆꯠꯈꯤꯗꯕ ꯌꯥꯗꯕꯅꯤ꯫ ꯃꯁꯤ ꯐꯠꯇꯕ ꯃꯤꯅꯤ꯫ ꯃꯍꯥꯛꯁꯨ ꯃꯈꯣꯡꯅ ꯃꯈꯨꯠ ꯑꯃ ꯀꯛꯊꯠꯂꯝꯃꯁꯤ꯫ ꯑꯐꯠꯇꯕ ꯃꯤꯅꯤ ꯃꯁꯤ꯫ ꯃꯥꯅ ꯊꯣꯛꯍꯟꯕ ꯉꯥꯛꯇꯅꯤ꯫ ꯑꯩꯈꯣꯏꯅꯗꯤ ꯃꯔꯨꯞꯅꯤ ꯍꯥꯏꯗꯅ ꯀꯌꯥꯗ ꯅꯨꯡꯁꯤꯅ ꯃꯐꯝ ꯑꯁꯤꯗ ꯂꯩꯔꯝꯃꯒ ꯇꯤꯟꯅꯔꯨꯕ, ꯑꯗꯨꯒ ꯃꯍꯥꯛꯅ ꯌꯦꯡꯉꯨ꯫" ꯁꯤ ꯍꯥꯏꯔꯒ ꯆꯪꯁꯤꯜꯂꯛꯂꯒ ꯂꯩꯕꯥꯛꯇ ꯏꯈꯦꯡ ꯑꯣꯟꯅ ꯇꯥꯔꯔꯤ ꯁꯥꯃꯨꯒꯤ ꯃꯅꯥꯛꯇ ꯂꯦꯞꯅ ꯃꯈꯣꯏ ꯐꯨꯔꯔꯤ꯫ ꯁꯤꯡꯂꯔꯕ ꯊꯦꯡꯂꯔꯕꯒꯤ ꯃꯇꯝꯅꯤ꯫ ꯃꯇꯝ ꯑꯁꯤꯗ ꯃꯄꯥꯜ ꯑꯁꯣꯝꯗꯒꯤ "ꯑꯥ" ꯍꯥꯏꯗꯅ ꯆꯩꯅꯥꯈꯨꯜ ꯐꯪꯅ ꯑꯀꯤꯕ ꯈꯣꯟꯖꯦꯜꯗ ꯃꯤꯑꯣꯏ ꯀꯥꯡꯂꯨꯞ ꯑꯃꯅ ꯂꯥꯎꯔꯛꯄꯒꯤ ꯃꯈꯣꯜ ꯇꯥꯏ꯫ ꯃꯗꯨ ꯇꯥꯕꯗ ꯐꯨꯔꯝꯂꯤꯕꯗꯨ ꯂꯦꯞꯂꯒ ꯊꯣꯂꯥꯗꯨꯒꯤ ꯃꯄꯥꯜ ꯑꯗꯣꯝꯗ ꯌꯦꯡꯂꯤ꯫ ꯁꯥꯃꯨꯗꯨ ꯀꯤꯅ "ꯍꯨꯝ, ꯍꯨꯝ" ꯍꯥꯏꯗꯅ ꯃꯁꯥꯗꯨ ꯁꯦꯀꯧ ꯁꯦꯀꯧ ꯍꯧꯒꯠꯂꯔꯦ ꯍꯥꯏꯔꯒ ꯈꯣꯂꯥꯗꯨꯒꯤ ꯀꯥꯆꯤꯜ ꯑꯗꯨꯗ ꯆꯪꯁꯤꯜꯂꯒ ꯐꯤ ꯑꯃ ꯀꯣꯟꯁꯤꯜꯂꯒ ꯃꯁꯥ ꯏ ꯇꯥꯔꯕꯗꯨꯕꯨ ꯊꯨꯞꯁꯤꯜꯂꯒ ꯂꯩꯈ꯭ꯔꯦ꯫ ꯕꯣꯆꯥꯁꯨ ꯁꯥꯃꯨꯗꯨꯒꯤ ꯃꯑꯣꯡꯗꯨ ꯌꯦꯡꯂꯤ꯫ ꯃꯉꯥꯜ ꯐꯤꯔꯦꯞꯄꯗꯤ ꯁꯥꯎꯅ ꯃꯈꯨꯠꯇ ꯇꯥꯞ ꯇꯥꯞ ꯁꯤꯡꯀꯩꯕꯥꯛ ꯑꯃꯃꯝ ꯄꯥꯏꯈ꯭ꯔꯦ꯫ ꯑꯗꯨꯒ, "ꯂꯥꯎ, ꯊꯣꯛꯁꯤ ꯂꯥꯎ!" ꯃꯈꯣꯏ ꯑꯅꯤ ꯊꯣꯛꯂꯛꯏ꯫ ꯕꯣꯆꯥꯁꯨ ꯃꯇꯨꯡꯗꯨꯗ ꯏꯟꯅꯔꯛꯏ꯫ ꯑꯗꯨꯒꯗꯤ ꯃꯈꯣꯏ ꯑꯍꯨꯝꯅ ꯍꯦꯛ ꯈꯣꯂꯥꯗꯨꯒꯤ ꯊꯣꯡꯅꯥꯛꯇꯨꯗ ꯂꯦꯞꯄꯒ ꯌꯦꯡꯂꯨꯕꯗ ꯎꯔꯔꯤ꯫ ꯈꯣꯂꯥ ꯑꯁꯤ ꯂꯩꯔꯤꯕ ꯆꯤꯡꯁꯦꯞ ꯑꯁꯤꯒꯤ ꯃꯊꯛꯇ ꯆꯤꯡꯃꯥꯏ ꯑꯗꯨꯗ ꯐꯤꯕ ꯐꯪꯂꯔꯕ ꯃꯨꯁꯤꯟ ꯃꯨꯁꯤꯟ ꯃꯨꯅ ꯋꯥꯡꯊ꯭ꯔꯪ ꯋꯥꯡꯊ꯭ꯔꯪ ꯋꯥꯡꯅ ꯂꯦꯞꯂꯔꯦ ꯍꯥꯏꯔꯒ ꯈꯣꯂꯥ ꯑꯁꯤꯒꯤ ꯃꯥꯏꯀꯩ ꯇꯝꯅ ꯃꯃꯤꯠꯁꯤꯡꯗꯨ ꯉꯥꯡꯁꯪ ꯉꯥꯡꯁꯪ ꯉꯥꯡꯅ ꯌꯦꯡꯂꯛꯂꯤꯕ꯫ ꯃꯗꯨ ꯎꯕꯗ ꯃꯈꯣꯏ ꯃꯁꯥ ꯊꯛ ꯊꯛ ꯅꯤꯛꯏ꯫ ꯕꯣꯆꯥꯅ, "ꯂꯥꯛꯑꯣ, ꯆꯪꯉꯁꯤ ꯂꯥꯛꯑꯣ, ꯐꯤꯕꯝ ꯑꯃꯅꯤ" ꯍꯥꯏꯈꯤꯕꯒ ꯂꯣꯏꯅꯅ ꯆꯤꯡꯃꯥꯏꯗꯨꯗꯒꯤ ꯀꯣꯗ꯭ꯔꯣꯡ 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 ꯍꯥꯏꯗꯨꯅ ꯆꯦꯟꯊꯔꯛꯄꯒꯨꯝ ꯇꯧꯈꯤ꯫ ꯊꯪꯅꯕ ꯃꯤꯀꯨꯞꯇ ꯈꯣꯂꯥ ꯑꯗꯨꯒꯤ ꯃꯅꯨꯡ ꯆꯪꯂꯒ ꯈꯣꯂꯥ ꯑꯗꯨꯒꯤ ꯊꯣꯡꯉꯥꯛ ꯑꯣꯏꯔꯤꯕ ꯎꯕꯥꯛꯁꯤꯡꯅ ꯐꯖꯅ ꯌꯣꯠꯄꯤ ꯊꯥꯔꯒ ꯁꯦꯝꯂꯕꯗꯨ ꯉꯥꯛꯁꯜꯂꯤ꯫ ꯃꯈꯣꯏ ꯑꯍꯨꯝꯅ ꯊꯣꯡ ꯑꯗꯨꯕꯨ ꯉꯥꯛꯏ꯫ ꯗꯝ, ꯗꯝ, ꯗꯝ ꯍꯥꯏꯗꯨꯅ ꯊꯣꯡ ꯑꯁꯤꯗ ꯊꯣꯝꯖꯤꯜꯂꯛꯄ ꯂꯦꯞꯇꯦ꯫ ꯉꯥꯏꯍꯥꯛꯀꯤ ꯃꯇꯨꯡꯗ ꯇꯨꯃꯤꯟꯅ ꯑꯃꯨꯛ ꯂꯩꯈꯤ꯫ ꯁꯨꯝꯅ ꯇꯨꯃꯤꯟꯅ ꯂꯩꯈꯤꯕ ꯃꯇꯝ ꯑꯁꯤꯗ ꯃꯉꯥꯜ ꯐꯤꯔꯦꯞꯄꯗꯤ ꯃꯃꯤꯠꯇ ꯃꯄꯤ ꯇꯥꯅ "ꯀꯔꯤꯅꯣ ꯇꯧꯔꯤꯕꯁꯤꯕꯨ?" ꯍꯥꯏꯗꯅ ꯀꯞꯄ ꯍꯧꯔꯛꯂꯤ꯫ ꯊꯣꯡ ꯑꯗꯨꯗꯤ ꯃꯉꯥꯜ ꯐꯤꯔꯦꯞꯄꯅ ꯉꯥꯛꯂꯤ꯫ ꯕꯣꯆꯥ ꯄ꯭ꯔꯞ ꯄ꯭ꯔꯞ ꯆꯪꯁꯤꯜꯂꯒ ꯐꯤꯅ ꯀꯨꯞꯁꯤꯜꯂꯒ ꯀꯤꯅ ꯅꯤꯛꯂꯒ ꯂꯩꯔꯤꯕ ꯁꯥꯃꯨꯗꯨꯕꯨ ꯂꯥꯛꯇꯨꯅ ꯆꯤꯡꯊꯣꯛꯏ꯫ ꯑꯗꯨꯒ ꯂꯩꯃꯥꯏꯒ ꯄꯥꯟꯅꯅ ꯅꯝꯂꯤ ꯍꯥꯏꯔꯒ, "ꯅꯪ ꯀꯅꯥꯅꯣ? ꯑꯗꯨꯒ ꯃꯐꯝ ꯑꯁꯤꯗ ꯂꯩꯔꯤꯕ ꯃꯈꯣꯏꯁꯤꯡ ꯑꯁꯤꯅ ꯀꯅꯥ ꯀꯅꯥꯅꯣ? ꯍꯥꯏꯌꯨ, ꯅꯪ ꯀꯅꯥꯅꯣ ꯍꯥꯏꯌꯨ, ꯍꯥꯏꯌꯨ, ꯅꯪ ꯀꯅꯥꯅꯣ ꯍꯥꯏꯌꯨ!" ꯁꯥꯃꯨ ꯃꯃꯤꯠꯇꯒꯤ ꯃꯄꯤ ꯇꯥꯅ ꯃꯁꯥꯗꯨ ꯀꯤꯅ ꯅꯤꯛꯂꯒ ꯂꯩ꯫ ꯃꯇꯝ ꯑꯁꯤꯗ ꯑꯁꯤꯕ ꯍꯛꯆꯥꯡ ꯑꯣꯏꯅ ꯃꯨꯁꯤꯟ ꯃꯨꯏ ꯃꯁꯥꯗꯨ ꯇꯥꯏꯐꯦꯠ ꯇꯥꯅ ꯇꯥꯔꯨꯔꯕ ꯑꯃꯨꯊꯣꯏꯒꯤ ꯐꯤꯕꯝ ꯑꯗꯨ ꯃꯃꯥꯏ ꯃꯀꯣꯛꯇꯨ ꯐꯠ ꯂꯥꯎꯅ ꯂꯩꯊꯣꯛꯂꯔꯦ ꯍꯥꯏꯔꯒ ꯁꯥꯃꯨꯗ ꯌꯦꯡꯂꯒ ꯈꯤ ꯈꯤ ꯃꯌꯥ ꯍꯤꯒꯠꯅ ꯅꯣꯛꯁꯤꯜꯂꯛꯄꯗꯨ ꯁꯥꯃꯨ ꯎꯔꯦ꯫ "ꯏꯃꯥ!" ꯍꯥꯏꯗꯨꯅ ꯁꯥꯃꯨ ꯂꯥꯎ꯫ ꯑꯗꯨꯕꯨ ꯕꯣꯆꯥ ꯃꯉꯥꯜ ꯐꯤꯔꯦꯞꯄꯅ ꯌꯦꯡꯂꯨꯕꯗꯗꯤ ꯃꯁꯤ ꯂꯦꯡꯗꯅ ꯑꯃꯨꯊꯣꯏꯒꯤ ꯍꯛꯆꯥꯡꯗꯨꯗꯤ ꯂꯩꯔꯤ꯫ "ꯀꯤ, ꯀꯤ, ꯑꯁꯤꯕ ꯍꯛꯆꯥꯡꯁꯤ ꯃꯀꯣꯛ ꯈꯨꯝꯖꯤꯜꯂꯨ, ꯃꯀꯣꯛ ꯈꯨꯝꯖꯤꯜꯂꯨ!" ꯃꯍꯥꯛꯀꯤ ꯃꯃꯤꯠꯇꯗꯤ ꯑꯗꯨꯃꯛ ꯑꯃꯨꯊꯣꯏꯒꯤ ꯐꯤꯕꯝ ꯑꯗꯨꯅ ꯃꯉꯣꯟꯗ ꯅꯣꯛꯁꯜꯂꯛꯄꯒꯨꯝ ꯇꯧꯔꯤ, ꯃꯌꯥ ꯍꯤꯒꯠꯂꯒ꯫ "ꯃꯥꯁꯨ ꯌꯥꯎꯈ꯭ꯔꯅꯤ, ꯃꯥꯁꯨ ꯌꯥꯎꯈ꯭ꯔꯅꯤ, ꯃꯀꯣꯛ ꯈꯨꯝꯖꯤꯜꯂꯨ!" ꯕꯣꯆꯥꯅ ꯆꯪꯁꯤꯜꯂꯒ ꯃꯇꯥꯎ ꯑꯃꯨꯊꯣꯏ ꯍꯛꯆꯥꯡ ꯃꯃꯥꯏꯗꯨꯗ ꯅꯥꯜꯂꯔꯒ ꯐꯤ ꯈꯨꯝꯖꯤꯟꯈ꯭ꯔꯦ꯫ ꯁꯥꯃꯨ ꯅꯤꯡꯁꯥꯁꯨ ꯇꯞꯅ ꯇꯞꯅ ꯍꯣꯜꯂꯤ꯫ ꯑꯗꯨꯒ, "ꯕꯣꯆꯥ, ꯃꯉꯥꯜ, ꯐꯤꯔꯦꯞꯄ, ꯅꯈꯣꯏ ꯑꯩꯕꯨ ꯋꯥꯔꯧꯒꯅꯨ, ꯑꯩꯕꯨ ꯁꯥꯎꯒꯅꯨ꯫ ꯑꯩꯁꯨ ꯃꯐꯝ ꯑꯁꯤꯗꯒꯤ ꯅꯥꯟꯊꯣꯛꯄ ꯉꯝꯗꯅ ꯅꯈꯣꯏ ꯂꯥꯛꯇ꯭ꯔꯤꯉꯩ ꯅꯨꯃꯤꯠ 7ꯅꯤ ꯅꯠꯇꯦ, ꯆꯍꯤ 7 ꯁꯨꯔꯦ ꯑꯩꯅ ꯃꯐꯝ ꯑꯁꯤꯗ ꯂꯩꯔꯛꯈꯤꯕ꯫" ꯃꯈꯣꯏꯁꯤꯡꯗꯨ ꯉꯛꯅ ꯌꯦꯡꯂꯤ꯫ "ꯀꯔꯤ ꯍꯥꯏꯕ? ꯀꯔꯤ ꯍꯥꯏꯕ?" ꯍꯥꯏꯗꯅ꯫ ꯁꯥꯃꯨꯅ ꯋꯥ ꯃꯈꯥꯗꯨ ꯍꯦꯛ ꯇꯥꯒꯦ ꯇꯧꯔꯛꯄ, ꯃꯀꯣꯛ ꯈꯨꯝꯖꯤꯜꯂꯒ ꯂꯩꯔꯨꯔꯕ ꯑꯃꯨꯊꯣꯏꯒꯤ ꯍꯛꯆꯥꯡ ꯑꯗꯨꯅ ꯃꯆꯤꯜ ꯃꯄꯥꯒꯤ ꯐꯤꯗꯨ ꯂꯦꯡ ꯂꯦꯡ ꯆꯠꯂꯔꯒ, "ꯍꯥꯏꯔꯣ, ꯍꯥꯏꯔꯣ, ꯂꯤꯔꯣ, ꯂꯤꯔꯣ," ꯍꯥ, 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 ꯍꯥꯏꯗꯅ ꯈꯣꯟꯖꯦꯜ ꯆꯥꯎꯅ ꯈꯥꯡꯅ ꯈꯥꯡꯅ ꯅꯣꯛꯁꯤꯜꯂꯛꯂꯦ꯫ ꯃꯗꯨꯗꯒꯤ ꯁꯥꯃꯨ ꯃꯅꯥꯀꯣꯡꯗ ꯃꯦꯟꯁꯤꯜꯂꯒ ꯑꯃꯨꯛ ꯀꯥꯆꯤꯜ ꯑꯗꯨꯗ ꯆꯪꯁꯤꯟꯈ꯭ꯔꯦ꯫ "ꯑꯩ ꯉꯝꯂꯣꯏ, ꯑꯩ ꯉꯝꯂꯣꯏ, ꯑꯩ ꯉꯝꯂꯣꯏ, ꯑꯩ ꯌꯥꯝꯅ ꯀꯤꯌꯦ, ꯑꯩ ꯌꯥꯝꯅ ꯀꯤꯌꯦ" ꯍꯥꯏꯗꯨꯅ ꯂꯥꯎꯈꯤ꯫ ꯁꯥꯃꯨꯅ ꯆꯍꯤ 7 ꯃꯐꯝ ꯑꯁꯤꯗ ꯂꯩꯔꯛꯂꯤꯕꯁꯤꯒꯤ ꯃꯔꯝꯅ ꯀꯔꯤꯒꯨꯝꯕ ꯑꯃꯗꯤ ꯂꯩꯔꯤ ꯍꯥꯏꯕꯗꯨ ꯃꯈꯣꯏꯅ ꯈꯪꯂꯦ꯫ ꯑꯍꯤꯡ ꯑꯗꯨꯃ ꯁꯥꯃꯨꯗꯁꯨ ꯀꯔꯤꯁꯨ ꯍꯪꯂꯨꯗ꯭ꯔꯦ꯫ ꯁꯤꯔꯕ ꯑꯃꯨꯊꯣꯏꯒꯤ ꯍꯛꯆꯥꯡꯗꯨꯒꯤ ꯃꯅꯥꯛꯇ ꯃꯔꯨꯞ ꯑꯍꯨꯝ ꯑꯗꯨ ꯐꯝꯂꯔꯒ ꯃꯄꯤ ꯇꯥꯅ ꯀꯞꯂꯔꯤ꯫ ꯃꯊꯪꯒꯤ ꯑꯌꯨꯛꯇ ꯐꯥꯎꯕꯗꯤ ꯌꯥꯝꯅ ꯋꯥꯅ ꯉꯥꯏꯈꯤ꯫ ꯑꯌꯨꯛ ꯉꯟꯇꯥ ꯑꯗꯨꯗ ꯑꯃꯨꯊꯣꯏꯒꯤ ꯑꯁꯤꯕ ꯍꯛꯆꯥꯡꯗꯨ ꯈꯣꯂꯥ ꯑꯗꯨꯒꯤ ꯃꯄꯥꯜꯗ ꯊꯥꯡꯗꯣꯛꯂꯒ ꯃꯆꯤ ꯑꯃꯗ ꯐꯤꯅ ꯀꯨꯞꯁꯤꯜꯂꯒ ꯊꯝꯂꯤ꯫ ꯁꯥꯃꯨ ꯌꯦꯡꯂꯛꯄꯗ ꯕꯣꯆꯥꯅ ꯁꯥꯃꯨꯗꯤ ꯆꯤꯡꯃꯥꯏ ꯑꯁꯣꯝꯗ ꯃꯨꯟꯅ ꯂꯦꯞꯄꯒ ꯌꯦꯡꯂꯒ ꯂꯩꯔꯝꯂꯤꯕꯗꯨ ꯎꯏ꯫ ꯕꯣꯆꯥ ꯆꯪꯁꯤꯜꯂꯛꯏ, ꯑꯗꯨꯒ, "ꯁꯥꯃꯨ, ꯁꯥꯃꯨꯁꯨ ꯄꯥꯈꯠꯄꯣꯏ ꯀꯩꯕꯣꯏ ꯃꯃꯥꯏ ꯃꯃꯤꯠ ꯏꯄꯣꯝ ꯄꯣꯝꯈꯩ ꯂꯩꯁꯜꯂꯛꯏ꯫ "ꯀꯔꯤꯅꯣ? ꯅꯪꯅ ꯍꯥꯏꯔꯤꯕꯗꯨꯕꯨ ꯀꯔꯤꯅꯣ? ꯅꯥꯈꯩ ꯑꯃ ꯁꯦꯡꯅ ꯍꯥꯏꯌꯨ꯫ ꯃꯃꯜ ꯅꯥꯏꯗ꯭ꯔꯕ, ꯁꯦꯜꯅ ꯂꯩꯕ ꯐꯪꯂꯣꯏꯗꯕ ꯃꯔꯨꯞ ꯑꯃꯗꯤ ꯂꯪꯐꯩꯁꯤꯗ ꯂꯥꯛꯂꯒ ꯂꯝꯁꯤ ꯁꯤꯕ ꯍꯥꯏꯕꯗꯨ ꯑꯣꯏꯔꯕꯅꯤ꯫ ꯑꯗꯨꯅ ꯁꯥꯃꯨ, ꯑꯁꯦꯡꯕꯗꯨ ꯍꯧꯖꯤꯛ ꯑꯩꯈꯣꯏꯗ ꯍꯥꯏꯌꯨ꯫" ꯃꯉꯥꯜ ꯐꯤꯔꯦꯞ ꯑꯗꯨ ꯆꯪꯁꯤꯜꯂꯛꯏ ꯁꯥꯃꯨꯒꯤ ꯃꯅꯥꯛꯇ꯫ ꯁꯥꯃꯨꯅ ꯆꯤꯡꯃꯥꯏ ꯑꯗꯨꯗ ꯑꯃꯨꯛ ꯍꯟꯅ ꯌꯦꯡꯈꯠꯂꯒ ꯆꯤꯡꯈꯥ ꯑꯁꯣꯝꯗ ꯑꯃꯨꯛ ꯌꯦꯡꯊꯩ꯫ ꯑꯗꯨꯒ, "ꯇꯥꯔꯣ ꯍꯥꯏꯔꯒꯦ, ꯕꯣꯆꯥ, ꯃꯉꯥꯜ, ꯐꯤꯔꯦꯞꯄ, ꯃꯐꯝ ꯑꯁꯤ ꯆꯤꯡꯃꯤ ꯀꯥꯡꯂꯨꯞ ꯑꯃꯅ ꯄꯥꯛ ꯁꯟꯅ ꯇꯥꯔꯝꯕ ꯃꯐꯝꯅꯤ꯫" "ꯀꯔꯤ? ꯀꯔꯤ, ꯑꯁꯦꯡꯕꯒꯤꯔꯥ?" "ꯃꯥꯅꯤ꯫ ꯄꯥꯛ ꯁꯟꯅ ꯇꯥꯔꯝꯕꯅꯤ꯫ ꯌꯦꯡꯉꯨ, ꯑꯩꯈꯣꯏꯅ ꯌꯥꯜꯂꯤꯕ ꯎꯁꯤ ꯅꯈꯣꯏ ꯑꯍꯨꯝꯕꯨ ꯀꯔꯤ ꯎꯅꯣ ꯈꯪꯖꯔꯕ꯭ꯔꯥ?" ꯕꯣꯆꯥ, ꯃꯉꯥꯜ, ꯐꯤꯔꯦꯞꯄ ꯉꯛꯅ ꯌꯦꯡꯂꯤ꯫ "ꯑꯗꯨꯗꯤ ꯈꯪꯗꯦ꯫ ꯑꯩꯈꯣꯏꯁꯨ ꯃꯁꯤꯕꯨ ꯀꯔꯤꯅꯣ, ꯁꯥ ꯁꯟꯗꯜꯂ ꯍꯥꯏꯗꯅ ꯈꯜꯂꯝꯂꯤꯕꯅꯤ꯫" ꯁꯥꯃꯨꯅ, "ꯅꯠꯇꯦ, ꯑꯒꯣꯔ ꯄꯥꯝꯕꯤ ꯍꯥꯏꯕꯗꯨꯅꯤ꯫ ꯃꯃꯜ ꯌꯥꯝꯅ ꯇꯥꯡꯂꯕ ꯎ ꯄꯥꯝꯕꯤꯅꯤ꯫ ꯃꯁꯤꯒꯤ ꯃꯅꯝꯅ ꯑꯀꯣꯏꯕꯁꯤ ꯁꯔꯥꯁꯟꯕꯅꯤ꯫ ꯃꯐꯝ ꯑꯁꯤꯗ ꯆꯤꯡꯃꯤ ꯀꯥꯡꯂꯨꯞꯁꯤꯡ ꯑꯁꯤꯒꯤ ꯃꯐꯝꯗ ꯑꯩꯈꯣꯏꯒꯤ ꯃꯍꯥꯖꯣꯟꯅ ꯃꯈꯣꯏꯅ ꯄꯤꯌꯨ ꯍꯥꯏꯕ ꯁꯦꯜꯗꯨ ꯄꯤꯔꯒꯦ, ꯅꯈꯣꯏ ꯃꯐꯝ ꯑꯁꯤꯒꯤ ꯎꯁꯤꯡꯁꯤ ꯂꯣꯏꯅ ꯂꯩꯔꯒꯦ ꯍꯥꯏꯕꯗ ꯆꯤꯡꯃꯤꯁꯤꯡ ꯑꯗꯨꯅ ꯌꯥꯗꯕꯗꯒꯤ ꯑꯍꯤꯡ ꯑꯃꯠꯇꯗ ꯑꯆꯤꯛꯄ ꯑꯍꯤꯡ ꯄꯣꯊꯥꯅꯕ ꯃꯇꯝ ꯑꯗꯨꯗ ꯑꯩꯈꯣꯏ ꯃꯍꯥꯖꯣꯟꯅ ꯈꯨꯅꯦꯛ ꯇꯧꯔꯒ ꯈꯨꯟꯖꯥ ꯃꯤꯑꯣꯏ ꯄꯨꯝꯅꯃꯛ ꯇꯨꯝꯅ ꯍꯥꯠꯈꯤ꯫" ꯕꯣꯆꯥ, ꯃꯉꯥꯜ, ꯐꯤꯔꯦꯞꯄ ꯑꯀꯤꯕ ꯑꯃꯒ ꯂꯣꯏꯅꯅ ꯌꯦꯡꯂꯤ꯫ ꯁꯥꯃꯨꯅ, "ꯃꯗꯨꯗꯒꯤ ꯃꯐꯝ ꯑꯁꯤꯗ ꯎ ꯌꯥꯟꯕ ꯃꯤꯑꯣꯏ ꯀꯌꯥ ꯈꯨꯅꯦꯛ ꯇꯧꯔꯒ ꯊꯝꯈꯤ꯫ ꯃꯗꯨꯒꯤ ꯃꯅꯨꯡꯗ ꯑꯩꯁꯨ ꯑꯃꯅꯤ꯫ ꯑꯩꯈꯣꯏ 11 ꯃꯐꯝ ꯑꯁꯤꯗ ꯎ ꯌꯥꯟꯕ ꯂꯥꯛꯈꯤ꯫ ꯑꯗꯨꯕꯨ ꯃꯈꯣꯏꯁꯤꯡ ꯂꯣꯏꯅꯃꯛ ꯑꯁꯤꯕꯒꯤ ꯀꯌꯥꯠꯇ ꯇꯥꯈꯤ꯫ ꯑꯩ ꯈꯛꯇꯃꯛ ꯍꯤꯡꯍꯧꯔꯤꯕꯁꯤꯅꯤ꯫ ꯑꯩꯁꯨ ꯃꯐꯝ ꯑꯁꯤꯗꯒꯤ ꯅꯥꯟꯊꯣꯛꯄ ꯉꯝꯗꯗꯅ ꯋꯥꯅ ꯂꯩꯔꯛꯂꯤ꯫ ꯃꯔꯝ ꯑꯗꯨꯅꯅꯤ ꯑꯩꯈꯣꯏꯒꯤ ꯃꯍꯥꯖꯣꯟ ꯑꯗꯨꯅ ꯅꯈꯣꯏꯕꯨ ꯆꯤꯡ ꯑꯁꯤꯒꯤ ꯆꯤꯡꯈꯣꯡꯐꯥꯎ ꯊꯤꯜꯂꯝꯂꯒ ꯅꯈꯣꯏ ꯅꯁꯥꯅ ꯃꯐꯝ ꯑꯁꯤꯗ ꯀꯥꯔꯛꯈꯤꯕꯗꯨ꯫ ꯃꯍꯥꯛ ꯃꯐꯝ ꯑꯁꯤꯗ ꯁꯨꯡꯆꯪ ꯆꯪꯉꯛꯂꯣꯏ꯫ ꯃꯔꯝ ꯑꯗꯨꯅꯅꯤ ꯑꯩꯅꯁꯨ ꯅꯈꯣꯏꯕꯨ ꯎꯕꯗ ꯈꯟꯈꯤ, ꯅꯈꯣꯏꯁꯨ ꯑꯩꯒꯤ ꯃꯔꯨꯞꯀꯨꯝꯅ ꯑꯋꯥꯕ ꯅꯪꯂꯗ꯭ꯔꯥ, ꯑꯩꯒꯨꯝꯅ ꯃꯐꯝ ꯑꯁꯤꯗꯒꯤ ꯅꯥꯟꯊꯣꯛꯄ ꯉꯝꯂꯔꯣꯏꯗ꯭ꯔꯥ ꯍꯥꯏꯗꯅ꯫ ꯑꯗꯨꯒ ꯑꯃꯨꯛꯁꯨ ꯍꯔꯥꯎꯖꯈꯤ꯫ ꯅꯈꯣꯏ ꯃꯔꯤꯕꯨ ꯑꯩꯒꯤ ꯃꯔꯨꯞ ꯑꯣꯏꯅ ꯃꯇꯝ ꯀꯌꯥ ꯏꯊꯟꯇ ꯂꯩꯔꯛꯂꯕ ꯑꯩꯒꯤ ꯅꯥꯛꯇ ꯃꯔꯨꯞ ꯅꯧꯅ ꯐꯪꯖꯅ ꯂꯩꯔꯛꯂꯒꯅꯤ ꯍꯥꯏꯗꯅ ꯈꯜꯂꯔꯗꯨꯅ꯫ ꯕꯣꯆꯥꯅ, "ꯑꯗꯨꯗꯤ ꯁꯃꯨ, ꯅꯍꯥꯛꯀꯤꯁꯤꯗ ꯆꯥꯅ ꯊꯛꯅꯕꯗꯤ ꯀꯔꯝ ꯇꯧꯅ ꯀꯅꯥꯅ ꯊꯤꯡꯒꯠꯂꯛꯂꯤꯕ? ꯅꯪꯅ ꯍꯥꯏꯔꯤꯕ ꯋꯥꯗꯨ ꯊꯥꯖꯗꯦ꯫ ꯁꯦꯝꯖꯤꯟ ꯁꯥꯖꯤꯟꯕ ꯋꯥ ꯍꯥꯏꯒꯅꯨ꯫ ꯅꯪꯅ ꯃꯐꯝ ꯑꯁꯤꯒꯤ ꯎꯁꯤꯡ ꯑꯁꯤꯕꯨ ꯌꯥꯜꯂꯤꯕ ꯃꯍꯥꯖꯣꯟꯗꯨ ꯅꯠꯇ꯭ꯔꯣ?" ꯕꯣꯆꯥꯅ ꯍꯥꯏꯔꯤꯕꯗꯨꯗ ꯁꯃꯨ ꯄꯥꯈꯠꯂꯤ꯫ ꯃꯉꯥꯜ ꯑꯃꯗꯤ ꯐꯤꯔꯦꯞꯄꯁꯨ ꯁꯧꯔꯥꯡꯗꯨꯅ ꯈꯨꯗꯨꯝ ꯁꯤꯡꯂꯤ꯫ ꯃꯉꯥꯜꯅ, "ꯑꯩꯈꯣꯏꯒꯤꯗꯤ ꯑꯩꯈꯣꯏ ꯑꯍꯨꯝꯅꯤ ꯁꯃꯨ, ꯅꯪꯒꯤꯗꯤ ꯅꯇꯣꯝꯇꯅꯤ꯫ ꯅꯪꯅ ꯑꯩꯈꯣꯏ ꯑꯍꯨꯝꯕꯨ ꯀꯣꯛ ꯁꯥꯟꯅꯕ ꯉꯝꯒꯅꯤ ꯈꯟꯅꯨ꯫ ꯐꯤꯔꯦꯞꯄꯅꯁꯨ ꯌꯥꯝꯅ ꯎꯁꯤꯜꯂꯛꯇ꯭ꯔꯗꯤꯅꯦ, ꯀꯣꯛ ꯁꯥꯟꯅꯕ ꯀꯟꯕ꯭ꯔꯕꯨ ꯁꯃꯨꯅ ꯑꯩꯈꯣꯏ ꯑꯍꯨꯝ ꯆꯪꯂꯒ ꯍꯥꯠꯇꯣꯛꯂꯝꯒꯅꯤ꯫ ꯑꯩꯈꯣꯏꯒꯤ ꯃꯔꯨꯞꯄꯨꯁꯨ ꯅꯪꯅ ꯃꯔꯝ ꯑꯣꯏꯔꯒ ꯁꯤꯕꯅꯤ꯫" ꯕꯣꯆꯥꯅ, "ꯌꯥꯔꯦ, ꯃꯉꯥꯜ ꯐꯤꯔꯦꯞꯄ, ꯃꯈꯥ ꯇꯥꯔꯒꯅꯨ꯫ ꯐꯤꯡꯀꯠꯄꯅ ꯀꯥꯟꯅꯕ ꯐꯪꯂꯣꯏ꯫ ꯍꯥꯏꯔꯣ ꯁꯃꯨ, ꯑꯩꯒꯤ ꯄꯥꯎꯈꯨꯝ ꯄꯤꯔꯣ꯫" ꯁꯃꯨꯅ, "ꯑꯩꯅ ꯆꯥꯅ ꯊꯛꯅꯕꯗꯤ ꯆꯤꯡꯈꯣꯡ ꯑꯁꯤ ꯐꯥꯎꯕ ꯀꯨꯝꯊꯔꯔꯒ ꯂꯣꯏꯅꯃꯛ ꯂꯧꯕꯅꯤ꯫ ꯆꯤꯡꯈꯣꯡ ꯑꯁꯤꯗꯒꯤ ꯑꯩꯁꯨ ꯍꯦꯟꯗꯣꯛꯄ ꯉꯝꯗꯦ꯫ ꯍꯦꯟꯗꯣꯛꯂꯨꯕꯗ ꯑꯩꯒꯤ ꯑꯔꯣꯏꯕ ꯍꯥꯏꯕꯗꯨ ꯁꯣꯏꯗꯅ ꯑꯣꯏꯒꯅꯤ꯫ ꯆꯤꯡꯈꯣꯡ ꯑꯁꯤ ꯐꯥꯎꯕ ꯃꯍꯥꯖꯣꯟꯗꯨꯅ ꯃꯤ ꯊꯥꯔꯛ ꯊꯥꯔꯛꯂꯒ ꯊꯤꯡꯒꯠꯂꯛꯈꯤꯕꯅꯤ꯫ ꯑꯗꯨꯗꯒꯤ ꯑꯩꯅ ꯉꯁꯤ ꯐꯥꯎꯕ ꯃꯐꯝ ꯑꯁꯤꯗ ꯄꯥꯡꯅ ꯄꯥꯡꯅꯕ ꯂꯩꯔꯛꯈꯤꯕꯅꯤ꯫" ꯕꯣꯆꯥꯅ, "ꯁꯃꯨ, ꯃꯗꯨꯒꯨꯝꯂꯕ ꯑꯣꯏꯔꯣꯏ ꯄꯥꯔꯣꯏꯗꯕ ꯋꯥꯗꯣ ꯅꯪꯅ ꯉꯥꯡꯒꯅꯨꯅꯦ꯫ ꯍꯧꯖꯤꯛ ꯃꯇꯝꯗꯕꯨ ꯀꯗꯥꯏꯗꯒꯤ ꯂꯥꯏꯇꯤꯟꯅꯣ? ꯉꯔꯥꯡ ꯃꯐꯝ ꯑꯁꯤꯒꯤ ꯆꯤꯡꯃꯥꯏꯗ ꯂꯦꯞꯂꯝꯂꯤꯕꯁꯤꯡ ꯑꯗꯨꯁꯨ, ꯃꯗꯨꯁꯨ ꯎ ꯌꯥꯟꯕ ꯑꯁꯣꯝ ꯅꯥꯀꯜꯒꯤ ꯆꯤꯡꯃꯥꯏꯗ ꯂꯩꯕ ꯃꯤ ꯉꯥꯛꯇ ꯑꯣꯏꯔꯝꯒꯅꯤ꯫ ꯅꯪꯕꯨ ꯑꯩꯈꯣꯏꯁꯤꯡꯅ ꯐꯨꯔꯦ ꯇꯥꯕꯗꯒꯤ ꯑꯩꯈꯣꯏꯕꯨꯁꯨ ꯐꯨꯔꯒꯦꯗꯅ ꯂꯥꯛꯄ ꯑꯣꯏꯗꯣꯔꯤꯕꯅꯤ꯫ ꯑꯗꯨꯕꯨ ꯊꯣꯡꯁꯦ ꯑꯩꯈꯣꯏꯅ ꯀꯟꯅ ꯉꯥꯛꯄꯗꯒꯤ ꯃꯈꯣꯏ ꯆꯪꯕꯗꯤ ꯉꯝꯍꯧꯗ꯭ꯔꯦꯗꯅ꯫" ꯁꯃꯨꯅ, "ꯕꯣꯆꯥ, ꯅꯠꯇꯦ, ꯃꯗꯨ ꯅꯠꯇꯦ꯫ ꯑꯩꯅ ꯂꯤꯔꯤꯕ ꯋꯥꯔꯤꯁꯦ ꯀꯅꯥꯅꯁꯨ ꯊꯥꯖꯕ ꯉꯝꯂꯣꯏ ꯍꯥꯏꯕ ꯑꯩ ꯈꯪꯏ꯫ ꯏꯁꯥꯗ ꯊꯣꯛꯂꯕ ꯀꯥꯟꯗꯗ ꯈꯪꯒꯗꯕꯅꯤ꯫ ꯐꯔꯦ, ꯅꯈꯣꯏꯅ ꯊꯥꯖꯗ꯭ꯔꯕꯗꯤ ꯅꯈꯣꯏ ꯑꯍꯨꯝ ꯑꯃꯨꯊꯣꯏꯒꯤ ꯍꯛꯆꯥꯡꯁꯤ ꯄꯨꯔꯒ ꯃꯐꯝꯁꯤ ꯊꯥꯗꯣꯛꯇꯨꯅ ꯆꯠꯀꯦ ꯍꯥꯏꯔꯕꯁꯨ ꯆꯠꯈ꯭ꯔꯣ꯫ ꯑꯗꯨꯒ ꯕꯣꯁꯥ, ꯐꯠꯇꯅꯨꯡꯗ ꯊꯣꯛꯂꯛꯂꯕꯗꯤ ꯃꯗꯨꯒꯤ ꯗꯥꯏꯇ ꯑꯩ ꯄꯨꯕ ꯉꯝꯂꯣꯏ꯫ ꯑꯩꯗꯤ ꯃꯐꯝ ꯑꯁꯤꯗ ꯄꯨꯟꯁꯤ ꯆꯨꯞꯄ ꯑꯃ ꯂꯦꯜꯂꯕꯁꯨ ꯂꯦꯜꯍꯧꯔꯒꯦ꯫" ꯁꯤ ꯍꯥꯏꯔꯒ ꯁꯥꯃꯨ ꯀꯞꯅ ꯃꯃꯥꯏꯗꯨ ꯂꯩꯊꯣꯛꯅ ꯎ ꯀꯌꯥ ꯄꯩꯔꯤꯕ ꯁꯣꯝꯗ ꯆꯠꯈ꯭ꯔꯦ꯫ ꯕꯣꯁꯥ ꯑꯃꯗꯤ ꯃꯉꯥꯜ ꯐꯤꯔꯦꯞꯄ ꯃꯈꯣꯏ ꯑꯍꯨꯝꯁꯨ "ꯑꯗꯨꯅ ꯐꯔꯒꯅꯤ, ꯆꯠꯂꯁꯤ, ꯁꯦꯜꯒ ꯄꯥꯝꯃꯨꯕꯒꯤ ꯃꯇꯥꯡ ꯅꯠꯇ꯭ꯔꯦ" ꯍꯥꯏꯗꯨꯅ ꯃꯥꯏ ꯂꯩꯊꯣꯔꯛꯂꯒ ꯑꯃꯨꯊꯣꯏꯒꯤ ꯍꯛꯆꯥꯡ ꯂꯩꯍꯧꯔꯤꯕ ꯑꯗꯣꯝꯗ ꯆꯪꯁꯤꯜꯂꯛꯄꯗꯗꯤ ꯍꯛꯆꯥꯡꯗꯨ ꯂꯩꯔꯝꯗ꯭ꯔꯦ꯫ ꯍꯛꯆꯥꯡ ꯀꯨꯞꯈꯤꯕ ꯐꯤ ꯑꯗꯨ ꯈꯛ ꯁꯥꯡꯅ ꯇꯥꯔꯒ ꯂꯩꯔꯝꯃꯤ꯫ ꯃꯈꯣꯏ ꯑꯍꯨꯝꯗꯨ ꯃꯤꯍꯨꯜ ꯁ꯭ꯋꯥꯏ ꯁ꯭ꯋꯥꯏ ꯂꯥꯎꯏ꯫ "ꯀꯔꯤꯅꯣ, ꯀꯔꯤꯅꯣ?" ꯍꯥꯏꯗꯨꯅ ꯑꯀꯣꯏꯕꯗꯨꯗ ꯊꯤ꯫ ꯑꯗꯨꯕꯨ ꯐꯪꯕ ꯀꯧꯕ ꯂꯩꯇꯦ꯫ ꯃꯇꯝ ꯑꯁꯤꯗ ꯆꯤꯡ ꯑꯁꯤꯒꯤ ꯆꯤꯡꯗꯣꯜ ꯃꯥꯏꯀꯩꯗꯨ ꯇꯝꯅ ꯎ ꯀꯌꯥ ꯃꯔꯛꯇꯨꯗ ꯑꯁꯤꯕ ꯑꯃꯨꯊꯣꯏꯒꯤ ꯍꯛꯆꯥꯡ ꯑꯗꯨ ꯑꯍꯤꯡꯕ ꯑꯃꯒꯨꯝ ꯀꯥꯈ꯭ꯔꯤꯕꯗꯨ ꯃꯈꯣꯏꯅꯗꯤ ꯎꯍꯧꯗ꯭ꯔꯦꯗꯣ꯫ ꯑꯃꯨꯗꯤ ꯑꯁꯣꯝꯗ ꯃꯍꯥꯛ ꯃꯄꯨꯟꯁꯤ ꯆꯨꯞꯄ ꯑꯁꯨꯝꯅ ꯂꯦꯜꯂꯒꯗ꯭ꯔꯥ ꯈꯟꯕꯗ ꯎ ꯑꯗꯨꯒꯤ ꯃꯊꯛꯇ ꯐꯝꯂꯔꯒ ꯀꯞꯂꯤ꯫ ꯁꯨꯝꯅ ꯍꯧꯈ꯭ꯔꯕ ꯄꯨꯟꯁꯤꯒꯤ ꯋꯥꯔꯤ ꯀꯌꯥ ꯑꯁꯤ ꯃꯁꯤ ꯑꯔꯣꯠꯄ ꯑꯣꯏꯅ ꯂꯩꯔꯤꯕ ꯑꯣꯏꯔꯦ ꯕꯣꯆꯥ꯫ ꯊꯥ 6ꯀꯤ ꯃꯇꯨꯡ ꯃꯈꯣꯏꯅ ꯑꯆꯧ ꯈꯨꯜꯗ ꯂꯩꯔꯕꯗꯨꯗꯅꯤ꯫ ꯆꯌꯣꯜꯃꯨꯛꯇꯤ ꯐꯥꯖꯤꯜꯂꯛꯂꯤ ꯃꯐꯝ ꯑꯁꯤꯗ ꯕꯣꯆꯥ ꯂꯩꯔꯛꯄ꯫ ꯕꯣꯆꯥꯗꯤ ꯌꯥꯝꯅ ꯅꯨꯡꯉꯥꯏꯕ ꯄꯨꯟꯁꯤ ꯃꯔꯦꯜ ꯑꯃꯗ ꯂꯩꯕꯒꯨꯝ ꯇꯧꯔꯤ꯫ ꯑꯗꯨꯕꯨ ꯂꯩꯄꯥꯛ ꯂꯩꯗꯤ ꯃꯄꯨꯔꯣꯏꯕ ꯕꯣꯆꯥꯒꯤ ꯃꯥꯏꯊꯣꯡ ꯑꯁꯤꯅ ꯅꯨꯡꯉꯥꯏꯖꯔꯕꯁꯨ ꯃꯍꯥꯛꯇꯤ ꯄꯪꯀꯤꯗ ꯀꯤꯕ, ꯅꯨꯡꯁꯨꯛ ꯅꯨꯡꯖꯥꯅꯕ, ꯑꯗꯨꯒ ꯃꯃꯪ ꯃꯍꯥꯁꯨ ꯅꯣꯡꯃꯇ ꯅꯨꯡꯉꯥꯏꯕ ꯃꯃꯪ ꯑꯃꯠꯇ ꯃꯪꯗꯦ꯫ ꯃꯍꯥꯛꯅ ꯃꯐꯝ ꯑꯁꯤꯗ ꯂꯥꯛꯄ ꯎꯃꯪ ꯋꯥꯃꯪ ꯀꯌꯥ ꯐꯥꯎꯔꯒ ꯂꯥꯛꯈꯤꯕꯗꯨꯒꯤ ꯃꯪꯂꯥꯟ ꯃꯪꯕ ꯌꯥꯎꯏ꯫ ꯑꯗꯨꯒ ꯃꯄꯨꯔꯣꯏꯕꯁꯤꯅ ꯃꯍꯥꯛꯄꯨ ꯉꯛꯁꯝ ꯃꯦꯠꯂꯒ ꯍꯥꯠꯂꯤ ꯍꯥꯏꯗꯨꯅ ꯇꯧꯔꯝꯕ ꯀꯣꯡꯒꯥꯏ꯫ ꯁꯤꯗꯁꯨ ꯅꯠꯇꯅ ꯌꯨꯝ ꯑꯁꯤꯗ ꯃꯇꯩ ꯃꯅꯥꯎ ꯑꯅꯤ ꯈꯛꯇ ꯅꯠꯇꯕ ꯑꯇꯣꯞꯄ ꯃꯤꯑꯣꯏ ꯈꯔ ꯑꯃꯁꯨ ꯄꯨꯟꯅ ꯂꯩꯃꯤꯟꯅꯕꯒꯤ ꯃꯑꯣꯡꯗ ꯇꯠꯇꯅ ꯃꯁꯥꯗ ꯐꯥꯎꯔꯤ꯫ ꯑꯀꯤ ꯑꯈꯪꯗꯤ ꯊꯣꯏꯗꯣꯛꯅ ꯅꯪꯍꯟꯗ꯭ꯔꯕꯁꯨ ꯃꯪꯂꯥꯟ ꯑꯁꯤꯗꯗꯤ ꯁꯈꯤꯅꯥ ꯀꯌꯥꯅꯤ ꯄꯤꯔꯤꯕ꯫ ꯑꯁꯨꯃꯛ ꯂꯩꯔꯛꯄꯅ ꯍꯞꯇꯥ ꯑꯃꯗꯒꯤ ꯑꯅꯤ, ꯑꯅꯤꯗꯒꯤ ꯑꯍꯨꯝ, ꯑꯍꯨꯝꯗꯒꯤ ꯃꯔꯤ ꯊꯥꯕꯨꯝ ꯑꯃ ꯍꯥꯏꯕꯗꯨ ꯐꯥꯖꯤꯟꯈ꯭ꯔꯦꯗꯣ ꯑꯆꯧ ꯈꯨꯜꯗ ꯂꯩꯔꯛꯄꯗ꯫ ꯅꯣꯡꯃꯒꯤ ꯅꯨꯃꯤꯠꯅꯤ꯫ ꯕꯣꯆꯥꯒ ꯂꯩꯄꯥꯛꯂꯩꯒ ꯋꯥ ꯈꯟꯅꯩ꯫ ꯂꯩꯄꯥꯛꯂꯩ ꯃꯄꯨꯔꯣꯏꯕꯗ ꯋꯥ ꯀꯌꯥ ꯍꯥꯏꯗꯦ, ꯍꯪꯂꯨꯗ꯭ꯔꯦ꯫ ꯍꯥꯟꯅ ꯃꯄꯨꯔꯣꯏꯕꯗ ꯍꯥꯏꯔꯛꯎ, ꯀꯔꯤꯅꯣ ꯍꯥꯏꯗꯅ ꯃꯔꯝ ꯍꯪꯂꯨꯕꯗ ꯁꯨꯡꯍꯥꯏ ꯍꯥꯏꯔꯛꯈꯤꯗꯕꯗꯨꯗꯒꯤ ꯕꯣꯆꯥꯅ, "ꯂꯩꯄꯥꯛꯂꯩ, ꯑꯁꯨꯝꯅ ꯁꯨꯝ ꯌꯨꯝꯗ ꯑꯩꯅ ꯂꯩꯁꯟꯕꯁꯦ, ꯂꯩꯔꯛꯂꯤꯕ ꯁꯦꯜꯁꯤꯡꯁꯤꯁꯨ ꯈꯖꯤꯛꯇꯗ ꯉꯥꯏꯁꯤꯜꯂꯛꯂꯦ ꯆꯥꯕꯗ꯫ ꯑꯗꯨꯅꯅꯦ, ꯑꯩ ꯑꯐꯪ ꯑꯐꯪꯕ ꯊꯕꯛ ꯁꯨꯕ ꯍꯧꯔꯒꯅꯤ꯫ ꯂꯥꯡꯐꯩꯗ ꯆꯠꯄꯅ ꯈ꯭ꯋꯥꯏꯗꯒꯤ ꯑꯐꯕ ꯑꯃ ꯑꯣꯏꯔꯒꯅꯤ ꯍꯥꯏꯕꯁꯤꯅ ꯑꯩꯅ ꯈꯜꯂꯤ꯫ ꯍꯥꯟꯅ ꯃꯥꯡꯖꯧꯅꯅ ꯁꯦꯜ ꯈꯔꯁꯨ ꯂꯧꯊꯣꯛꯄ ꯌꯥꯔꯒꯅꯤ꯫" ꯂꯩꯄꯥꯛꯂꯩꯅ, "ꯀꯅꯥ ꯀꯅꯥꯅꯣ ꯆꯠꯇꯧꯔꯤꯗꯨꯕꯣ?" "ꯑꯃꯨꯊꯣꯏ, ꯃꯉꯥꯜ, ꯅꯠꯇꯦ, ꯅꯠꯇꯦ꯫ ꯑꯩꯈꯣꯏ ꯈꯨꯜꯁꯤꯒꯤꯅꯦ, ꯏꯕꯣꯇꯣꯟ ꯍꯣꯏꯒ ꯆꯠꯀꯗꯕꯅꯤ꯫" ꯑꯃꯨꯊꯣꯏ ꯃꯉꯥꯜ ꯄꯜꯂꯛꯂꯝꯕꯗꯨꯗ ꯂꯩꯄꯥꯛꯂꯩ ꯁ꯭ꯋꯥꯏ ꯂꯥꯎꯏ꯫ ꯑꯗꯨꯒ ꯃꯥꯏꯊꯣꯡ ꯅꯨꯡꯉꯥꯏꯇꯅ ꯂꯩꯔꯤ꯫ ꯕꯣꯆꯥꯅ, "ꯂꯩꯄꯥꯛꯂꯩ, ꯑꯩꯒ ꯂꯨꯅ ꯆꯥꯟꯅ ꯇꯤꯟꯅꯔꯝꯕ ꯃꯔꯨꯞꯅꯤ꯫ ꯃꯈꯣꯏꯗꯤ ꯃꯔꯥꯏꯕꯛ ꯊꯤꯈ꯭ꯔꯦꯗꯅ꯫ ꯑꯗꯨꯕꯨ ꯃꯈꯣꯏꯒꯤ ꯃꯤꯡꯁꯤꯡꯁꯦ ꯉꯁꯤꯐꯥꯎ ꯑꯩꯒꯤ ꯂꯩꯇꯣꯟꯁꯤꯗ ꯑꯗꯨꯃꯛ ꯅꯞꯇꯨꯅ ꯂꯩ꯫ ꯑꯗꯨꯕꯨ ꯅꯨꯄꯤ, ꯁꯤ ꯑꯣꯏꯔꯦ ꯍꯥꯏꯗꯅ ꯄꯨꯟꯁꯤꯁꯤ ꯃꯔꯦꯛ ꯃꯍꯥꯎ ꯑꯃꯗ ꯍꯤꯡꯕ ꯉꯝꯅꯕꯗꯤ ꯍꯣꯠꯅꯗꯕ ꯌꯥꯗꯕꯅꯤ꯫ ꯐꯔꯦ, ꯍꯌꯦꯡ ꯍꯪꯆꯤꯠꯀꯤ ꯃꯅꯨꯡꯗꯅꯦ ꯆꯠꯀꯗꯕ ꯃꯐꯝ ꯑꯗꯨꯒꯤ ꯑꯃꯗꯤ ꯃꯔꯝ ꯑꯗꯣ, ꯊꯕꯛ ꯑꯗꯨ ꯀꯔꯤ ꯊꯕꯛꯅꯣ ꯍꯥꯏꯕꯗꯨ ꯈꯪꯅꯔꯒꯅꯤ꯫ ꯑꯩꯅ ꯇꯥꯟꯗꯤ ꯇꯥꯟꯅꯈ꯭ꯔꯕꯅꯤ꯫" ꯁꯤ ꯍꯥꯏꯔꯒ ꯕꯣꯆꯥ ꯆꯪꯈꯤ꯫ ꯂꯩꯄꯥꯛꯂꯩꯗꯤ ꯎꯈꯣꯡ ꯇꯤꯟꯗꯨꯅ ꯉꯥꯔꯒ ꯐꯝꯂꯒ ꯂꯩꯔꯤ꯫ ꯅꯨꯡꯊꯤꯜ ꯅꯨꯃꯤꯗꯥꯡ ꯋꯥꯏꯔꯝ ꯄꯨꯡ 3ꯒ ꯇꯥꯁꯤꯜꯂꯛꯂꯕ ꯃꯇꯝꯅꯤ꯫ ꯉꯥꯏꯍꯥꯛꯀꯤ ꯃꯇꯨꯡꯗ ꯕꯣꯆꯥ ꯏꯃꯨꯡꯗ ꯉꯥꯏꯍꯥꯛ ꯄꯣꯊꯥꯔꯨꯔꯒ ꯊꯣꯛꯂꯛꯂꯤ꯫ ꯂꯩꯄꯥꯛꯂꯩꯗꯤ ꯉꯁꯥꯏ ꯃꯐꯝ ꯑꯗꯨꯗ ꯑꯗꯨꯃꯛ ꯃꯪꯂꯒ ꯂꯩꯔꯤ꯫ ꯃꯗꯨꯗꯒꯤ ꯕꯣꯆꯥꯁꯨ ꯋꯥꯈꯜ ꯅꯨꯡꯉꯥꯏꯔꯛꯇ꯭ꯔꯕ ꯃꯥꯜꯂꯤ, ꯆꯪꯁꯤꯜꯂꯛꯂꯒ, "ꯂꯩꯄꯥꯛꯂꯩ꯫" ꯂꯩꯄꯥꯛꯂꯩ ꯏꯈꯪ ꯈꯪꯅ, "ꯅꯪ ꯑꯩꯕꯨ ꯌꯥꯝꯅ ꯋꯥꯔꯧꯔꯝꯒꯅꯤ ꯍꯥꯏꯕ ꯈꯪꯏ꯫ ꯐꯔꯦ, ꯑꯩ ꯅꯉꯣꯟꯗ ꯋꯥꯐꯝ ꯈꯔ ꯍꯥꯏꯔꯒꯦ꯫" ꯂꯩꯄꯥꯛꯂꯩ ꯉꯛꯅ ꯌꯦꯡꯂꯤ꯫ ꯉꯦꯛ ꯂꯥꯎꯅ ꯂꯩꯃꯥꯏꯗ ꯐꯝꯊꯔꯒ ꯕꯣꯆꯥꯅ, "ꯃꯐꯝ ꯑꯗꯨꯗ ꯑꯩꯈꯣꯏꯅ ꯀꯨꯏꯅ ꯀꯔꯝꯅ ꯂꯩꯊꯕ ꯉꯝꯒꯅꯤ? ꯅꯪꯁꯨ ꯈꯪꯂꯛꯂꯕ ꯅꯠꯇ꯭ꯔꯥ? ꯃꯩꯕꯨ ꯐꯤꯅ ꯀꯨꯞꯇꯨꯅ ꯀꯌꯥꯝ ꯀꯨꯏꯅ ꯂꯩꯕ ꯉꯝꯒꯗꯕꯅꯣ? ꯑꯩꯒꯤ ꯃꯔꯨꯞ ꯑꯍꯨꯝ ꯐꯤꯕꯝ ꯃꯑꯣꯡ ꯆꯥꯗꯅ ꯊꯣꯛꯈꯤꯕ ꯊꯧꯗꯣꯛꯁꯤꯡꯗꯨꯗꯒꯤ ꯑꯩ ꯅꯣꯡꯃꯇ ꯇꯨꯝꯐꯝ ꯆꯥꯐꯝ ꯈꯪꯈꯤꯗꯦ꯫ ꯅꯤꯄꯥ, ꯑꯗꯨꯒꯤ ꯋꯥꯐꯝꯗꯨꯒꯤ ꯑꯣꯏꯔꯕꯗꯤ ꯑꯩꯉꯣꯟꯗ ꯍꯥꯏꯔꯛꯂꯒꯅꯨ꯫ ꯑꯩ ꯇꯥꯅꯤꯡꯗꯦ꯫ ꯕꯣꯁꯥꯅ, ꯐꯔꯦꯁꯦ, ꯑꯗꯣ ꯅꯪꯅ ꯑꯩꯉꯣꯟꯗ ꯈꯪꯅꯤꯡꯂꯤꯕꯁꯦ ꯀꯔꯤꯅꯣ ꯍꯥꯏꯌꯨ꯫ ꯅꯪꯒꯤ ꯃꯔꯨꯞ ꯁꯥꯃꯨ ꯑꯃꯗꯤ ꯃꯍꯥꯛꯀꯤ ꯅꯨꯄꯤ ꯁꯅꯥꯍꯟꯕꯤꯅ ꯑꯩꯈꯣꯏꯅ ꯃꯌꯨꯝꯁꯤ ꯌꯧꯔꯛꯂꯒ ꯃꯈꯣꯏꯅ ꯊꯥꯗꯣꯛꯂꯒ ꯆꯠꯈꯤꯕꯒꯤ ꯃꯔꯝꯗꯣ ꯃꯗꯨ ꯈꯪꯅꯤꯡꯏ꯫ ꯕꯣꯁꯥꯅ, ꯍꯥꯏꯔꯒꯦ ꯇꯥꯔꯣ꯫ ꯑꯗꯨꯒꯤ ꯑꯣꯏꯔꯦ ꯅꯪꯅ ꯑꯗꯨꯃꯛ ꯄꯩꯊꯣꯛꯂꯒ ꯂꯩꯔꯛꯂꯤꯕꯁꯦ꯫ ꯑꯩꯒꯤ ꯃꯔꯨꯞ ꯁꯥꯃꯨꯅꯅꯦ ꯑꯩꯉꯣꯟꯗ ꯍꯥꯏꯈꯤꯕꯅꯤ, ꯏꯇꯥꯎ ꯅꯍꯥꯛꯅ ꯈꯣꯡꯅ ꯊꯣꯡꯅ ꯌꯨꯝꯁꯤꯗ ꯂꯩꯒꯦꯗꯅ ꯂꯥꯛꯄ ꯅꯨꯃꯤꯠꯇꯨꯗ ꯑꯩꯒꯤ ꯌꯨꯝ ꯏꯪꯈꯣꯜꯁꯦ ꯅꯪꯉꯣꯟꯗ ꯄꯤꯊꯣꯛꯂꯝꯒꯅꯤ꯫ ꯑꯗꯨꯒ ꯑꯩ ꯑꯃꯗꯤ ꯑꯩꯒꯤ ꯂꯣꯏꯅꯕꯤꯗꯤ ꯃꯐꯝꯁꯤ ꯊꯥꯗꯣꯛꯇꯨꯅ ꯆꯠꯈ꯭ꯔꯒꯅꯤ꯫ ꯑꯩꯒꯤ ꯅꯨꯄꯤꯒꯤ ꯃꯄꯥꯝꯗ ꯂꯝ ꯏꯪꯈꯣꯜ ꯆꯥꯎꯅ ꯂꯩ, ꯃꯗꯨꯗ ꯑꯣꯏꯅ ꯂꯩꯔꯨꯒꯦ꯫ ꯑꯁꯤꯅ ꯃꯔꯨꯞ ꯑꯃ ꯑꯣꯏꯕꯒꯤ ꯑꯆꯦꯠꯄ ꯃꯔꯤ ꯑꯃꯁꯨ ꯑꯣꯏꯈ꯭ꯔꯁꯅꯨ ꯍꯥꯏꯗꯅ ꯑꯩꯉꯣꯟꯗ ꯍꯥꯏꯔꯝꯈꯤꯕꯅꯤ꯫ ꯂꯩꯄꯥꯛꯂꯩꯅ, ꯅꯠꯇꯦ, ꯇꯥꯅꯤꯡꯗꯦ꯫ ꯃꯗꯨꯒꯤ ꯃꯔꯝꯃꯛ ꯑꯣꯏꯔꯣꯏ꯫ ꯂꯃꯈꯥꯡꯗ ꯊꯦꯡꯅꯔꯤꯕ ꯅꯃꯥꯟꯅꯕ, ꯊꯕꯛ ꯁꯨꯃꯤꯟꯅꯕꯗ ꯊꯦꯡꯅꯕꯗꯨꯅ ꯑꯁꯤꯒꯨꯝꯅ ꯌꯨꯝ ꯏꯪꯈꯣꯜꯁꯤ ꯅꯉꯣꯟꯗ ꯄꯤꯔꯝꯒꯗꯕ ꯅꯠꯇꯦ꯫ ꯋꯥꯐꯝ ꯑꯗꯨ ꯅꯔꯣꯜꯁꯤꯡꯅꯦ ꯅꯪ꯫ ꯑꯩ ꯇꯥꯅꯤꯡꯗꯦ, ꯆꯠꯂꯣ꯫ ꯍꯧꯖꯤꯛꯃꯛ ꯆꯠꯀꯦꯒ ꯆꯠꯈ꯭ꯔꯣ ꯅꯪꯒꯤ ꯂꯥꯡꯐꯩꯗꯣ꯫ ꯑꯩ ꯏꯇꯣꯝꯇ ꯌꯨꯝꯁꯤꯗ ꯂꯩꯍꯧꯔꯒꯦ꯫ ꯑꯗꯨꯒ ꯅꯪꯅ ꯍꯜꯂꯛꯄꯗ ꯑꯩ ꯌꯨꯝꯁꯤꯗ ꯍꯤꯡꯂꯒ ꯂꯩꯔꯝꯒꯅꯤ ꯍꯥꯏꯕꯗꯨꯗꯤ ꯅꯪ ꯈꯜꯂꯨꯅꯨ꯫ ꯋꯥꯐꯝꯗꯨ ꯇꯥꯕꯗ ꯕꯣꯁꯥ ꯈꯪꯍꯧꯗꯅ ꯃꯃꯤꯠꯇꯒꯤ ꯄꯤꯔꯥ ꯏꯔꯥ ꯆꯦꯟꯊꯔꯛꯈꯤ꯫ ꯑꯗꯨꯒ, ꯂꯩꯄꯥꯛꯂꯩ, ꯅꯪ ꯑꯗꯨꯝꯅ ꯑꯃꯨꯛ ꯍꯟꯅ ꯅꯆꯤꯟꯗ ꯄꯟꯒꯅꯨ꯫ ꯑꯩꯒꯤꯗꯤ ꯇꯥꯏꯕꯪꯄꯥꯜꯁꯤꯗ ꯅꯪ ꯅꯠꯇꯅ ꯍꯧꯖꯤꯛ ꯀꯅꯥ ꯂꯩꯔꯤꯕꯒꯦ? ꯑꯩꯒꯤ ꯄꯨꯛꯅꯤꯡꯒꯤ ꯑꯋꯥꯕ, ꯑꯩꯉꯣꯟꯗ ꯐꯥꯎꯔꯨꯔꯤꯕ ꯄꯨꯝꯅꯃꯛ ꯅꯪ ꯅꯠꯇꯅ ꯈꯪꯕꯤꯅꯕ ꯀꯅꯥ ꯂꯩꯕꯒꯦ? ꯅꯪ ꯑꯩꯉꯣꯟꯗ ꯑꯗꯨꯝꯅ ꯍꯥꯏꯅꯨ ꯍꯥꯏꯗꯅ ꯀꯞꯂꯤ꯫ ꯂꯩꯄꯥꯛꯂꯩꯁꯨ ꯂꯩꯊꯣꯛꯂꯒ ꯀꯞꯂꯤ꯫ ꯐꯔꯦ, ꯃꯝꯁꯨ ꯃꯝꯁꯤꯜꯂꯛꯀꯗꯧꯔꯦ꯫ ꯏꯃꯨꯡꯗ ꯆꯪꯂꯁꯤ ꯂꯥꯛꯑꯣ꯫ ꯉꯁꯤꯗꯤ ꯑꯁꯦꯡꯕ ꯄꯨꯝꯅꯃꯛꯇꯣ ꯑꯃꯠꯇ ꯆꯤꯊꯗꯅ ꯅꯪꯅ ꯈꯪꯅꯤꯡꯂꯤꯕꯗꯣ ꯑꯩ ꯅꯉꯣꯟꯗ ꯂꯤꯔꯒꯦ꯫ ꯃꯗꯨꯒ ꯅꯪꯅ ꯑꯩꯕꯨ ꯂꯤꯕ ꯂꯣꯏꯔꯛꯄꯗ ꯐꯠꯇꯅ ꯈꯟꯒꯦ ꯍꯥꯏꯔꯕꯁꯨ ꯈꯟꯕꯤꯌꯨ꯫ ꯑꯗꯨꯒ ꯑꯩꯕꯨ ꯊꯥꯗꯣꯛꯂꯒ ꯆꯠꯈꯤꯒꯦ ꯍꯥꯏꯔꯕꯁꯨ ꯑꯩꯅ ꯑꯊꯤꯡꯕ ꯄꯤꯕꯒꯤ ꯄꯥꯡꯒꯜ ꯂꯩꯇꯦ, ꯂꯩꯕꯥꯛꯂꯩ꯫" ꯁꯤ ꯍꯥꯏꯔꯒ ꯕꯣꯆꯥ ꯆꯪꯈꯤ꯫ ꯂꯩꯕꯥꯛꯂꯩꯁꯨ ꯏꯃꯨꯡꯗ ꯆꯪꯂꯒ ꯃꯝꯁꯤꯜꯂꯛꯂꯔꯕꯅ ꯊꯣꯡ ꯂꯣꯟꯁꯤꯟꯈ꯭ꯔꯦ꯫ ꯐꯨꯡꯒꯥ ꯅꯥꯛ ꯑꯗꯨꯗ ꯃꯩ ꯍꯧꯒꯠꯇꯨꯅ ꯕꯣꯆꯥ ꯐꯝꯂꯝꯃꯤ꯫ ꯆꯪꯁꯤꯜꯂꯛꯂꯒ ꯂꯩꯕꯥꯛꯂꯩꯁꯨ ꯐꯝꯃꯤ ꯁꯥꯎꯔꯥꯡꯗꯅ꯫ ꯃꯇꯝ ꯑꯁꯤꯗ ꯕꯣꯆꯥꯅ, "ꯍꯥꯏꯔꯒꯦ ꯇꯥꯔꯣ ꯅꯨꯄꯤ, ꯑꯗꯨꯝꯅ ꯑꯩꯈꯣꯏ ꯊꯥꯕꯨꯝ 3 ꯆꯨꯞꯅ ꯆꯤꯡ ꯑꯗꯨꯗ ꯂꯩꯔꯛꯈꯤ꯫ ꯑꯩꯒꯤ ꯃꯔꯨꯞ ꯑꯃꯨꯊꯣꯏꯗꯤ ꯅꯨꯃꯤꯠ ꯑꯗꯨꯗ ꯑꯁꯤꯕ ꯍꯛꯆꯥꯡ ꯑꯣꯏꯅ ꯐꯪꯈꯤꯗꯕꯗꯨꯗꯒꯤ ꯑꯗꯨꯃꯛ ꯀꯔꯣꯝ ꯆꯠꯈ꯭ꯔꯕꯅꯣ ꯈꯪꯗꯦ꯫ ꯑꯗꯨꯕꯨ ꯑꯩꯈꯣꯏ ꯈꯣꯂꯥ ꯑꯗꯨꯗ ꯊꯥꯕꯨꯝ 3 ꯆꯨꯞꯅ ꯂꯩꯔꯛꯈꯤꯕꯗꯨ ꯅꯣꯡꯃꯇ ꯑꯍꯤꯡ ꯑꯃꯗ ꯄꯣꯊꯥꯕ ꯇꯨꯝꯕ ꯐꯪꯂꯝꯗꯦ꯫ ꯀꯔꯤ ꯃꯔꯝꯒꯤꯅꯣ ꯑꯗꯨꯗꯤ? ꯑꯍꯤꯡꯒꯤ ꯃꯇꯝꯗ ꯃꯐꯝ ꯑꯗꯨꯗ" ꯍꯥꯏꯔꯒ ꯊꯣꯛꯈꯤꯕꯁꯤꯡꯗꯨ ꯋꯥꯔꯤ ꯃꯈꯥ ꯇꯥꯅ ꯂꯤꯊꯔꯛꯂꯤꯗꯨ꯫ ꯊꯥꯕꯨꯝ 3 ꯁꯨꯔꯛꯂꯕꯗꯨꯗ ꯃꯉꯥꯜ ꯐꯤꯔꯦꯞꯄ ꯕꯣꯆꯥ ꯃꯈꯣꯏ ꯑꯍꯨꯝ ꯃꯌꯥꯡ ꯑꯗꯨꯃꯛ ꯀꯪꯂꯤ, ꯐꯖꯅ ꯁꯤꯀꯪ ꯀꯪꯂꯤ꯫ "ꯃꯉꯥꯜ, ꯁꯦ, ꯌꯣꯠꯄꯤ ꯊꯥꯖꯤꯜꯂꯛꯑꯣ, ꯃꯁꯤꯗꯤ ꯌꯣꯠꯄꯤ ꯊꯥꯖꯤꯜꯂꯛꯑꯣ꯫" ꯃꯉꯥꯜꯅ ꯅꯨꯡꯖꯥꯎ ꯑꯃ ꯄꯥꯏꯔꯒ ꯊꯣꯡ ꯑꯗꯨꯗ ꯌꯣꯠꯄꯤ ꯊꯥꯖꯤꯜꯂꯤ꯫ ꯊꯣꯡꯃꯥꯏꯗꯨꯁꯨ ꯌꯣꯠꯄꯤ ꯊꯥ ꯊꯥꯗꯅ ꯉꯥꯛꯄꯒꯤ ꯌꯣꯠꯄꯤ ꯊꯥꯐꯝ ꯐꯥꯎꯕ ꯂꯩꯁꯤꯜꯂꯛꯇ꯭ꯔꯕꯅꯤ꯫ ꯁꯥꯃꯨꯅ ꯁꯣꯝꯗ ꯆꯥꯎꯔꯞ ꯇꯧꯕ ꯎꯒꯤ ꯃꯁꯥ ꯑꯃ ꯄꯥꯏꯔꯦ ꯍꯥꯏꯔꯒ ꯊꯣꯡ ꯑꯗꯨꯕꯨ ꯉꯥꯛꯅ ꯂꯩꯃꯥꯏꯗ ꯅꯝꯂꯒ ꯂꯩꯔꯤ꯫ ꯃꯄꯥꯜ ꯑꯁꯤꯗꯅ ꯑꯃꯨꯛꯇ ꯑꯣꯏꯕ ꯑꯍꯤꯡꯒꯤ ꯃꯇꯝ ꯑꯁꯤꯗ ꯍꯔꯥꯎ ꯀꯨꯝꯍꯩ ꯄꯥꯡꯊꯣꯛꯄꯒꯨꯝꯅ ꯍꯔꯥꯎ ꯊꯔꯥꯎꯗꯅ ꯈꯣꯂꯥ ꯑꯁꯤꯒꯤ ꯃꯃꯥꯡꯃꯛꯇꯗ ꯐꯥꯎꯕ ꯋꯥ, ꯍꯦꯛꯇ ꯋꯥ, ꯋꯥ ꯂꯥꯎꯗꯅ ꯑꯀꯤꯕ ꯃꯑꯣꯡ ꯑꯃꯗ ꯇꯝꯅꯔꯤꯕ꯫ ꯁꯤ ꯈꯛꯇꯁꯨ ꯅꯠꯇꯦ, ꯃꯈꯣꯏꯒꯤ ꯂꯩꯈꯤꯗ꯭ꯔꯤꯕ ꯃꯇꯥꯎ ꯑꯃꯨꯊꯣꯏꯅ "ꯊꯣꯡ ꯍꯥꯡꯉꯧ, ꯊꯣꯡ ꯍꯥꯡꯉꯧ" ꯍꯥꯏꯗꯅ ꯊꯣꯡ ꯑꯁꯤ ꯃꯄꯥꯜ ꯑꯁꯣꯝꯗꯒꯤ ꯅꯝꯂꯛꯄꯒꯤ ꯁꯕ꯭ꯗ ꯀꯌꯥ ꯑꯅꯤ ꯇꯧꯔꯛꯂꯤꯕ꯫ ꯅꯣꯡ ꯍꯦꯛ ꯉꯥꯜꯂꯒꯅ ꯀꯔꯤꯁꯨ ꯇꯧꯗꯦ, ꯃꯍꯧꯁꯥꯒꯤ ꯐꯤꯕꯝ ꯑꯣꯏ꯫ ꯑꯗꯨꯕꯨ ꯅꯨꯃꯤꯠ ꯍꯦꯛ ꯇꯥꯕ ꯃꯝꯁꯤꯟꯈꯤꯕꯗꯒꯤ ꯃꯈꯣꯏ ꯈꯣꯂꯥ ꯑꯁꯤꯒꯤ ꯃꯅꯨꯡꯗ ꯅꯠꯇ꯭ꯔꯕꯗꯤ ꯍꯤꯡꯐꯝ ꯂꯩꯐꯝ ꯂꯩꯇꯦ꯫ ꯃꯊꯪꯒꯤ ꯑꯌꯨꯛ ꯌꯦꯟꯗꯥ ꯑꯉꯟꯕꯗꯅꯤ꯫ ꯃꯉꯥꯜ ꯀꯞꯂꯔꯦ ꯍꯥꯏꯔꯒ ꯕꯣꯆꯥꯒꯤ ꯃꯐꯝꯗ, "ꯕꯣꯆꯥ, ꯑꯩꯈꯣꯏꯕꯨ ꯀꯌꯥꯝ ꯀꯨꯏꯅ ꯁꯨꯝꯅ ꯂꯩꯗꯣꯔꯤꯕꯅꯣ? ꯑꯩ ꯍꯤꯡꯅꯤꯡꯕꯒꯤ ꯑꯁꯥ ꯂꯩꯇ꯭ꯔꯦ꯫ ꯃꯐꯝ ꯑꯁꯤ ꯊꯥꯗꯣꯛꯂꯒ ꯆꯠꯈ꯭ꯔꯒ ꯑꯩ ꯏꯅꯤꯡ ꯊꯨꯡꯅ ꯁꯤꯖꯈꯤꯕꯅ ꯍꯦꯟꯅ ꯐꯔꯒꯅꯤ ꯈꯜꯂꯤ꯫" ꯐꯤꯔꯦꯞꯄꯅꯁꯨ, "ꯕꯣꯖꯥ, ꯁꯥꯃꯨꯅ ꯍꯥꯏꯕꯒꯨꯝꯅ ꯃꯐꯝꯁꯤꯗ ꯂꯩꯔꯝꯈꯤꯕ ꯆꯤꯡꯃꯤ ꯀꯥꯡꯂꯨꯞ ꯑꯗꯣ ꯀꯌꯥꯗ ꯋꯥꯅ ꯁꯤꯔꯝꯒꯗꯕ? ꯃꯈꯣꯏꯒꯤ ꯍꯛꯆꯥꯡꯁꯤꯡ ꯑꯗꯨꯕꯨ ꯀꯔꯣꯝꯗ ꯊꯝꯈꯤꯕꯖꯥꯠꯅꯣ? ꯑꯍꯜꯁꯤꯡꯅ ꯍꯥꯏꯅꯕꯗꯗꯤ ꯍꯛꯆꯥꯡ ꯐꯖꯅ ꯄꯣꯠꯂꯣꯏꯗ꯭ꯔꯕꯗꯤ ꯊꯋꯥꯏꯅ ꯑꯁꯨꯝꯅ ꯇꯝꯅꯕ ꯑꯀꯤꯕ ꯄꯤꯕꯁꯤꯃꯗꯤ ꯑꯗꯨꯃꯛ ꯁꯣꯏꯗ꯭ꯔꯕꯅꯤ ꯍꯥꯏꯗꯨꯅ ꯍꯥꯏꯅꯩ꯫" ꯕꯣꯖꯥꯅ, "ꯁꯥꯃꯨ, ꯁꯥꯃꯨ!" ꯁꯥꯃꯨ ꯂꯦꯞꯂꯒ ꯆꯤꯡꯃꯥꯏ ꯁꯣꯝꯗ ꯌꯦꯡꯂꯤꯕꯗꯨꯕꯨꯅꯤ꯫ ꯁꯥꯃꯨ ꯆꯪꯁꯤꯜꯂꯛꯂꯒ, "ꯃꯔꯨꯞ ꯑꯍꯣ, ꯉꯜꯂꯤꯉꯩꯁꯤꯗ ꯎ ꯈꯔ ꯀꯛꯍꯧꯔꯁꯤ꯫ ꯀꯔꯤꯒꯨꯝꯕ ꯑꯩꯈꯣꯏꯅ ꯎ ꯀꯛꯂꯔꯦ ꯍꯥꯏꯔꯒ ꯍꯌꯦꯡꯗꯤ ꯆꯤꯡꯃꯥꯏ ꯁꯣꯝꯗ ꯏꯟꯊꯈꯤꯕꯒꯤ ꯅꯨꯃꯤꯠꯅꯤ꯫ ꯎ ꯏꯟꯊꯗ꯭ꯔꯕꯗꯤ ꯑꯩꯈꯣꯏꯒꯤ ꯆꯥꯅ ꯊꯛꯅꯕ ꯁꯨꯡꯄꯤ ꯄꯤꯔꯛꯂꯔꯣꯏ꯫ ꯍꯥꯟꯅ ꯂꯩꯔꯝꯕ ꯎꯁꯤꯡꯁꯤꯁꯨ ꯂꯣꯏꯅ ꯏꯟꯊꯈ꯭ꯔꯦ꯫" ꯕꯣꯖꯥꯅ, "ꯅꯪ ꯀꯌꯥꯝ ꯀꯨꯏꯅ ꯃꯐꯝꯁꯤꯗ ꯎ ꯏꯟꯊꯔꯒ ꯅꯊꯤꯕꯣꯡ ꯆꯥꯔꯒ ꯍꯤꯡꯈꯤꯒꯗꯕꯅꯣ? ꯎꯗꯤ ꯑꯃꯅꯤ ꯈꯛꯇ ꯉꯥꯏꯔꯕꯅꯤ꯫ ꯀꯗꯥꯏꯗꯒꯤ ꯃꯁꯤ ꯂꯣꯏꯈ꯭ꯔꯕꯗꯤ ꯏꯟꯊꯒꯅꯤ ꯅꯪ?